ꯅꯨꯃꯤꯗꯥꯡꯒꯤ ꯄꯨꯡ 12 ꯇꯥꯈꯤꯕꯒ ꯂꯣꯏꯅꯅ ꯍꯧꯖꯤꯛ ꯑꯃꯨꯛ ꯃꯌꯥꯝꯗ ꯈꯨꯗꯣꯜ ꯇꯝꯖꯔꯤ ꯂꯦꯠ ꯅꯥꯏꯠ ꯁ꯭ꯇꯣꯔꯤ 143ꯁꯨꯕ ꯇꯥꯡꯀꯛ, ꯀꯦꯁ ꯑꯅꯤ ꯌꯦꯛꯊꯣꯛꯅꯕ꯫ ꯃꯌꯥꯝꯗ ꯈꯨꯗꯣꯜ ꯇꯝꯖꯔꯤ, ꯄꯨꯟꯅ ꯇꯥꯃꯤꯟꯅꯁꯤ꯫ ꯑꯍꯥꯟꯕꯃꯛꯇꯗ ꯂꯦꯠ ꯅꯥꯏꯠ ꯁ꯭ꯇꯣꯔꯤ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯀꯔꯤꯒꯨꯝꯕ ꯗꯤꯜ ꯈꯔ ꯇꯧꯅꯕ ꯃꯇꯝꯗ ꯂꯂꯣꯟ ꯏꯇꯤꯛ ꯇꯧꯔꯤꯕ ꯃꯤꯁꯤꯡꯅ ꯁꯦꯟ ꯌꯥꯝꯅ ꯆꯥꯎꯅ ꯆꯥꯎꯅ ꯊꯥꯗꯔꯒ ꯗꯤꯜ ꯇꯧꯕ ꯃꯌꯥꯝꯅ ꯍꯦꯟꯅ ꯈꯪꯉꯤ꯫ ꯁꯝꯅ ꯍꯥꯏꯔꯕꯗ, ꯁꯅꯥꯒꯤ, ꯃꯥꯔꯕꯜꯒꯤ, ꯅꯨꯡꯒꯤ, ꯗꯥꯏꯃꯟꯒꯤ ꯑꯁꯤꯒꯨꯝꯕ ꯀꯌꯥꯁꯤꯡ ꯑꯁꯤꯒꯤ ꯕꯤꯖꯤꯅꯦꯁ ꯇꯧꯕꯁꯤꯡ ꯑꯁꯤ ꯃꯈꯣꯏꯅ ꯗꯤꯜ ꯇꯧꯕ ꯃꯇꯝꯗ, ꯋꯥꯔꯤ ꯋꯥꯇꯥꯏ ꯁꯥꯟꯅꯕ ꯃꯇꯝ, ꯃꯈꯣꯏꯒꯤ ꯁꯦꯜ ꯑꯁꯤ ꯂꯨꯄꯥ ꯂꯥꯈꯀꯤ ꯃꯊꯛꯇ ꯅꯠꯇꯕ, ꯂꯨꯄꯥ ꯀ꯭ꯔꯣꯔꯒꯤ ꯃꯊꯛꯇ ꯍꯦꯟꯅ ꯋꯥꯔꯤ ꯁꯥꯟꯅꯩ꯫ ꯑꯁꯨꯝꯅ ꯈꯪꯍꯧꯗꯅ ꯄꯠꯅꯥꯗꯒꯤ ꯗꯦꯜꯂꯤꯗ ꯃꯆꯤꯟ ꯃꯅꯥꯎ ꯑꯅꯤꯈꯛ ꯂꯩꯕ ꯁꯨꯔꯦꯁ ꯑꯃꯗꯤ ꯀꯄꯤꯜ ꯀꯧꯕ ꯃꯤꯑꯣꯏ ꯑꯃꯈꯛꯇ ꯃꯤꯑꯣꯏ ꯑꯃꯅ ꯀꯣꯜ ꯇꯧꯔꯛꯈꯤ꯫ ꯀꯣꯜ ꯇꯧꯔꯛꯄꯒꯁꯤꯒꯤ ꯃꯑꯣꯡ ꯃꯇꯧ ꯑꯁꯤꯗ ꯃꯆꯤꯟ ꯃꯅꯥꯎ ꯑꯅꯤꯁꯤꯅ ꯌꯥꯝꯅ ꯊꯥꯖꯈꯤ꯫ ꯀꯣꯜ ꯇꯧꯔꯛꯂꯤꯕꯁꯦ ꯑꯁꯤꯒꯨꯝꯕ ꯁꯅꯥ ꯂꯨꯄꯥꯒꯤ ꯌꯥꯝꯅ ꯈꯪꯕ, ꯍꯥꯏꯕꯗꯤ ꯃꯥꯔꯕꯜ ꯑꯃꯗꯤ ꯗꯥꯏꯃꯟ ꯅꯨꯡ ꯐꯖ ꯐꯖꯕ ꯁꯤꯒꯨꯝꯕ ꯀꯌꯥꯒꯤ ꯃꯔꯝꯗ ꯌꯥꯝꯅ ꯀꯨꯞꯅ ꯈꯪꯕ ꯃꯑꯣꯡꯗ ꯃꯆꯤꯟ ꯃꯅꯥꯎꯗ ꯀꯣꯜ ꯇꯧꯔꯛꯈꯤ꯫ ꯍꯥꯏꯔꯤꯕ ꯑꯁꯤꯗ ꯍꯧꯖꯤꯛꯀꯤ ꯃꯇꯝꯗ ꯂꯨꯄꯥ ꯀꯌꯥ ꯄꯤꯔꯤ ꯑꯃꯗꯤ ꯃꯁꯤꯡ ꯑꯁꯨꯛꯇ ꯂꯨꯄꯥ ꯀꯌꯥꯗ ꯗꯤꯜ ꯇꯧꯏ ꯍꯥꯏꯕꯁꯤ ꯅꯣꯔꯃꯦꯜ ꯑꯣꯏꯕ ꯃꯤ ꯑꯃꯅꯗꯤ ꯍꯦꯛꯇꯃꯛ ꯈꯪꯕ ꯌꯥꯕ ꯅꯠꯇꯦ꯫ ꯃꯁꯤꯒꯤ ꯃꯔꯤ ꯂꯩꯅꯅ ꯕꯤꯖꯤꯅꯦꯁꯇ ꯂꯩꯔꯤꯕ ꯃꯤꯑꯣꯏꯁꯤꯡꯅ ꯍꯦꯟꯅ ꯍꯦꯛ ꯍꯦꯛ ꯈꯪꯉꯤ꯫ ꯑꯁꯨꯝꯅ ꯀꯣꯜ ꯇꯧꯔꯛꯂꯤꯕ ꯃꯤ ꯑꯗꯨꯅ ꯃꯆꯤꯟ ꯃꯅꯥꯎ ꯁꯨꯔꯦꯁ ꯑꯃꯗꯤ ꯀꯄꯤꯜꯗ ꯀꯣꯜ ꯇꯧꯔꯛꯈꯤꯕ ꯑꯗꯨꯗ ꯑꯗꯨꯛꯀꯤ ꯃꯇꯤꯛ ꯃꯈꯣꯏ ꯊꯥꯖꯈꯤ꯫ ꯃꯁꯤꯒꯤ ꯃꯇꯨꯡꯗ ꯄꯠꯅꯥꯗ ꯂꯥꯛꯅꯅꯕꯒꯤꯗꯃꯛ ꯃꯈꯣꯏ ꯑꯅꯤꯅ ꯇꯣꯡꯒꯗꯕ ꯐ꯭ꯂꯥꯏꯠꯀꯤ ꯇꯤꯀꯦꯠ ꯐꯥꯎꯕ ꯃꯤꯑꯣꯏ ꯑꯗꯨꯅ ꯀꯛꯂꯛꯈꯤ꯫ ꯑꯃꯗꯤ ꯃꯐꯝ ꯑꯗꯨꯗ ꯃꯈꯣꯏꯒꯤ ꯒꯥꯔꯤ ꯉꯥꯏꯗꯨꯅ ꯂꯩꯔꯝꯒꯅꯤ꯫ ꯒꯥꯔꯤ ꯑꯗꯨ ꯉꯥꯏꯔꯕ ꯃꯇꯨꯡꯗ ꯍꯣꯇꯦꯜ ꯕꯨꯛ ꯇꯧꯕꯒꯤ ꯌꯥꯝꯅ ꯊꯥꯖꯅꯤꯡꯉꯥꯏ ꯑꯣꯏꯕ ꯃꯑꯣꯡ ꯃꯇꯧ ꯀꯌꯥ ꯄꯤꯔꯛꯈꯤ꯫ ꯃꯆꯤꯟ ꯃꯅꯥꯎ ꯑꯁꯤꯅ ꯂꯩꯒꯗꯕ ꯍꯣꯇꯦꯜꯅꯆꯤꯡꯕꯁꯤꯡ ꯑꯁꯤ ꯀꯨꯞꯅ ꯗꯤꯇꯦꯜꯁ ꯌꯥꯎꯔꯒ ꯊꯥꯔꯛꯈꯤ꯫ ꯗꯤꯜ ꯑꯗꯨꯗ ꯂꯨꯄꯥ ꯀ꯭ꯔꯣꯔ 2ꯒꯤ ꯑꯣꯏꯒꯗꯕ ꯅꯨꯡ ꯐꯖ ꯐꯖꯕ ꯑꯗꯨꯒꯨꯝꯕ ꯃꯥꯔꯕꯜ ꯂꯣꯏꯅꯅ ꯗꯥꯏꯃꯟꯅꯆꯤꯡꯕ ꯁꯤꯒꯨꯝꯕ ꯀꯌꯥ ꯌꯥꯎꯕꯒꯤ ꯋꯥꯐꯝ ꯍꯥꯏꯈꯤ꯫ ꯃꯁꯤꯒꯤ ꯃꯇꯨꯡꯗ ꯃꯆꯤꯟ ꯃꯅꯥꯎ ꯑꯅꯤꯗꯨ ꯊꯥꯖꯈꯤ ꯑꯃꯗꯤ ꯐ꯭ꯂꯥꯏꯠ ꯇꯤꯀꯦꯠ ꯀꯛꯂꯛꯄ ꯑꯁꯨꯝꯅ ꯇꯧꯔꯛꯄꯁꯤꯅꯁꯨ ꯃꯈꯣꯏ ꯑꯅꯤꯅ ꯍꯦꯟꯅ ꯊꯥꯖꯈꯤ꯫ ꯑꯁꯨꯝꯅ ꯗꯦꯜꯂꯤꯗꯒꯤ ꯄꯠꯅꯥꯗ ꯃꯈꯣꯏ ꯂꯥꯛꯈꯤ꯫ ꯗꯦꯜꯂꯤꯒꯤ ꯕꯗꯔꯄꯨꯔ ꯍꯥꯏꯔꯤꯕ ꯃꯐꯝ ꯑꯁꯤꯗꯒꯤ ꯃꯥꯔꯕꯜꯒꯤꯗꯃꯛꯇ ꯂꯨꯄꯥ ꯀ꯭ꯔꯣꯔ 200ꯒꯤ ꯑꯁꯤꯒꯨꯝꯂꯕ ꯑꯗꯨꯛꯀꯤ ꯃꯇꯤꯛ ꯌꯥꯝꯂꯕ ꯄꯩꯁꯥ, ꯂꯨꯄꯥ ꯀ꯭ꯔꯣꯔ 2ꯒꯤ ꯑꯁꯤꯒꯨꯝꯕ ꯗꯤꯜ ꯑꯁꯤꯗ ꯐꯣꯟ ꯇꯧꯔꯛꯈꯤꯕ ꯑꯗꯨꯅ ꯃꯈꯣꯏ ꯑꯅꯤꯅ ꯊꯥꯖꯈꯤ꯫ ꯇ꯭ꯔꯦꯚꯦꯜ ꯑꯦꯖꯦꯟꯠ ꯑꯃꯗꯁꯨ ꯇꯤꯀꯦꯠꯁꯨ ꯁꯤꯟꯅꯔꯛꯈꯤ꯫ ꯃꯆꯤꯟ ꯃꯅꯥꯎ ꯑꯅꯤꯗꯨ ꯑꯁꯨꯝꯅ ꯄꯠꯅꯥꯗ ꯀꯧꯈꯤꯕꯗꯨꯗꯒꯤ ꯆꯤꯡꯅꯕ ꯑꯃꯠꯇ ꯂꯩꯇꯕꯗꯒꯤ ꯃꯈꯣꯏ ꯒꯣ ꯑꯦꯌꯔ ꯍꯥꯏꯔꯤꯕ ꯐ꯭ꯂꯥꯏꯠ ꯑꯁꯤꯒꯤ ꯃꯃꯤꯡ ꯑꯁꯤ ꯇꯣꯡꯗꯨꯅ IGI Delhi ꯑꯦꯌꯥꯔꯄꯣꯔꯠꯇꯒꯤ ꯄꯨꯡ 5ꯗꯒꯤ ꯖꯌꯄ꯭ꯔꯀꯥꯁ ꯅꯥꯔꯥꯌꯟ ꯑꯁꯤꯒꯨꯝꯕ ꯃꯐꯝ ꯑꯁꯤꯗꯒꯤ ꯃꯈꯣꯏ ꯂꯥꯛꯈꯤ꯫ ꯑꯁꯨꯝꯅ ꯐ꯭ꯂꯥꯏꯠ ꯑꯗꯨ ꯇꯣꯡꯗꯨꯅ ꯂꯥꯛꯄ ꯃꯇꯝꯗ ꯃꯈꯣꯏꯅ ꯌꯧꯈꯤ꯫ ꯃꯐꯝ ꯑꯗꯨꯗ ꯒꯥꯔꯤ ꯑꯃ ꯉꯥꯏꯗꯨꯅ ꯂꯩꯔꯝꯃꯤ꯫ ꯒꯥꯔꯤ ꯑꯗꯨꯗ ꯃꯤꯑꯣꯏ ꯑꯅꯤ ꯑꯍꯨꯝ ꯂꯦꯞꯇꯨꯅ ꯂꯩꯔꯝꯃꯤ ꯑꯃꯗꯤ ꯀꯄꯤꯜ ꯑꯃꯗꯤ ꯁꯨꯔꯦꯁ ꯃꯈꯣꯏ ꯑꯅꯤꯒꯤ ꯃꯃꯤꯡ ꯊꯥꯗꯨꯅ ꯂꯩꯔꯝꯃꯤ ꯑꯃꯗꯤ ꯃꯈꯣꯏꯕꯨ ꯂꯧꯕ ꯂꯥꯛꯂꯤꯕꯅꯤ ꯈꯟꯗꯨꯅ ꯃꯈꯣꯏ ꯒꯥꯔꯤ ꯑꯗꯨꯗ ꯇꯣꯡꯈꯤ꯫ ꯃꯆꯤꯟ ꯃꯅꯥꯎ ꯑꯅꯤꯗꯨ ꯀꯔꯤꯃꯠꯇ ꯈꯪꯈꯤꯗꯦ꯫ ꯑꯗꯨꯃꯛ ꯃꯈꯣꯏ ꯒꯥꯔꯤ ꯑꯗꯨ ꯇꯣꯡꯗꯨꯅ ꯆꯠꯂꯤ꯫ ꯇꯁꯦꯡꯅꯃꯛꯀꯤꯗꯤ ꯃꯈꯣꯏꯅ ꯇꯣꯡꯂꯤꯕ ꯒꯥꯔꯤ ꯑꯗꯨ ꯃꯈꯣꯏꯕꯨ ꯀꯤꯗꯅꯦꯞ ꯇꯧꯔꯕꯅꯤ꯫ ꯑꯁꯨꯝꯅ ꯃꯈꯣꯏ ꯑꯅꯤ ꯒꯥꯔꯤ ꯑꯗꯨꯗ ꯑꯁꯨꯃꯛ ꯇꯣꯡꯍꯟꯗꯨꯅ ꯊꯧꯔꯒ ꯂꯥꯛꯄ ꯃꯇꯝꯗ ꯍꯣꯇꯦꯜ ꯑꯃꯗ ꯃꯈꯣꯏ ꯄꯨꯔꯤꯕꯅꯤ ꯍꯥꯏꯅ ꯑꯗꯨꯃꯛ ꯈꯟꯈꯤ꯫ ꯑꯗꯨꯕꯨ ꯂꯝꯕꯤꯗꯒꯤ ꯅꯣꯡꯃꯩ ꯈꯨꯠꯁꯨ ꯈꯨꯠꯂꯥꯏ ꯄꯨꯊꯣꯔꯛꯇꯨꯅ ꯃꯤꯑꯣꯏꯁꯤꯡ ꯑꯗꯨꯅ ꯃꯈꯣꯏ ꯐꯥꯖꯤꯟꯈꯤ꯫ ꯃꯁꯤꯒꯤ ꯃꯇꯨꯡꯗ ꯃꯈꯣꯏ ꯃꯐꯝ ꯑꯃꯗ ꯄꯨꯗꯨꯅ ꯂꯥꯛꯈꯤ, ꯃꯃꯤꯠ ꯈꯨꯝꯖꯤꯟꯈꯤ꯫ ꯂꯨꯄꯥ ꯀ꯭ꯔꯣꯔ 4 ꯄꯤꯌꯨ ꯍꯥꯏꯈꯤ꯫ ꯂꯨꯄꯥ ꯀ꯭ꯔꯣꯔ 4꯫ ꯉꯥꯡꯅꯈꯤꯕ ꯂꯨꯄꯥ ꯀ꯭ꯔꯣꯔ 2ꯒꯤ ꯅꯨꯡ ꯃꯥꯔꯕꯜꯒꯤꯗꯃꯛꯇ ꯗꯤꯜ ꯇꯧꯗꯨꯅ ꯂꯥꯛꯂꯒ ꯂꯨꯄꯥ ꯀ꯭ꯔꯣꯔ 4 ꯀꯗꯥꯏꯗꯒꯤ ꯂꯧꯒꯗꯧꯔꯤꯕꯅꯣ? ꯂꯨꯄꯥ ꯀ꯭ꯔꯣꯔ 4ꯗꯤ ꯃꯈꯣꯏ ꯑꯃꯨꯛꯇ ꯎꯗ꯭ꯔꯤ ꯍꯥꯏꯕꯅꯆꯤꯡꯕ ꯍꯥꯏꯈꯤ꯫ ꯑꯗꯨꯕꯨ ꯐꯨꯈꯤ꯫ ꯑꯁꯨꯝꯅ ꯐꯨꯗꯨꯅ ꯊꯝꯈꯤ꯫ ꯐꯨꯗꯨꯅ ꯂꯩꯔꯕ ꯃꯇꯨꯡ ꯆꯥꯕ ꯊꯛꯄ, ꯅꯣꯡꯃꯒꯤ ꯇꯥꯏꯕꯪ ꯃꯤꯑꯣꯏꯕꯅ ꯆꯥꯕꯒꯤ ꯃꯇꯝ ꯀꯔꯤꯒꯨꯝꯕ ꯑꯃꯠꯇ ꯄꯤꯖꯈꯤꯗꯦ꯫ ꯍꯦꯟꯅ ꯑꯗꯨꯝ ꯐꯨꯈꯤꯔꯝꯃꯤ꯫ ꯌꯥꯝꯅ ꯇꯥꯊꯤ ꯇꯥꯑꯣꯏꯅ ꯇꯧꯈꯤ꯫ ꯂꯨꯄꯥ ꯀ꯭ꯔꯣꯔ 4 ꯑꯁꯤ ꯄꯤꯕ ꯉꯝꯒꯗ꯭ꯔꯥ ꯉꯝꯃꯣꯏꯗ꯭ꯔꯥ ꯍꯥꯏꯗꯨꯅ ꯌꯥꯝꯅ ꯀꯟꯅ ꯍꯥꯏꯈꯤꯔꯝꯃꯤ꯫ ꯃꯁꯤꯒꯤ ꯃꯇꯨꯡꯗ ꯏꯃꯨꯡ ꯃꯅꯨꯡꯗ ꯀꯣꯜ ꯇꯧꯔꯕꯗꯤ ꯁꯣꯏꯗꯅ ꯊꯣꯛꯀꯅꯤ ꯈꯟꯕꯗꯒꯤ ꯃꯄꯥꯗ ꯀꯣꯜ ꯇꯧꯍꯟꯈꯤ꯫ ꯃꯄꯥꯒꯤ ꯃꯃꯤꯡ ꯕꯥꯕꯨꯂꯥꯜ꯫ ꯕꯥꯕꯨꯂꯥꯜꯗ ꯀꯣꯜ ꯇꯧꯗꯨꯅ ꯃꯆꯥ ꯑꯅꯤ ꯑꯗꯨꯒꯤ ꯍꯛꯆꯥꯡ ꯑꯗꯨ ꯍꯤꯡꯅ ꯄꯥꯝꯂꯕꯗꯤ ꯂꯨꯄꯥ ꯀ꯭ꯔꯣꯔ 4 ꯄꯤꯌꯨ ꯍꯥꯏꯗꯨꯅ ꯋꯥꯐꯝ ꯑꯁꯤ ꯍꯥꯏꯈꯤ꯫ ꯃꯇꯝ ꯑꯗꯨꯗ ꯁꯅꯥ ꯂꯨꯄꯥꯒꯤ ꯑꯁꯤꯒꯨꯝꯕ ꯅꯨꯡ ꯃꯥꯔꯕꯜꯒꯤ ꯗꯤꯜ ꯇꯧꯗꯨꯅ ꯆꯠꯈꯤꯕ ꯑꯗꯨ ꯅꯨꯃꯤꯠ ꯈꯔꯅꯤ ꯄꯥꯎ ꯐꯥꯎꯅꯗꯗꯨꯅ ꯂꯩꯕꯗꯨ ꯃꯈꯣꯏꯒꯤ ꯊꯕꯛꯀꯤ ꯆꯠꯂꯤꯕꯣꯏ ꯈꯜꯂꯒ ꯅꯨꯃꯤꯠ ꯈꯔꯅꯤ ꯂꯩꯔꯒ ꯑꯣꯏꯔꯛꯂꯤꯕ ꯋꯥꯐꯝ ꯑꯗꯨꯗ ꯏꯃꯨꯡ ꯃꯅꯨꯡꯒꯤ ꯃꯄꯥ ꯕꯥꯕꯨꯂꯥꯜ ꯃꯍꯥꯛ ꯌꯥꯝꯅ ꯆꯤꯡꯅꯈꯤ, ꯑꯀꯤꯕ ꯐꯥꯎꯈꯤ, ꯑꯉꯛꯄꯁꯨ ꯐꯥꯎꯈꯤ ꯑꯃꯗꯤ ꯄꯨꯂꯤꯁꯇ ꯆꯠꯇꯨꯅ ꯀꯝꯄ꯭ꯂꯦꯟ ꯇꯧꯔꯝꯃꯤ꯫ ꯋꯥꯔꯤꯁꯤꯡ ꯑꯗꯨ ꯄꯨꯂꯤꯁꯇ ꯍꯥꯏꯈꯤ꯫ ꯆꯥꯎꯔꯥꯛꯄ ꯃꯈꯣꯏꯒꯤ ꯃꯆꯥꯅꯨꯄꯥ ꯀꯥꯄꯤꯜ ꯑꯃꯗꯤ ꯁꯨꯔꯦꯁꯅ ꯆꯠꯈꯤꯕꯗꯨ ꯅꯨꯡ ꯃꯥꯔꯕꯜꯒꯤ ꯂꯨꯄꯥ ꯀ꯭ꯔꯣꯔ 2ꯒꯤ ꯗꯤꯜ ꯇꯧꯕꯗꯒꯤ ꯃꯈꯣꯏ ꯄꯠꯅꯥꯗ ꯆꯠꯈꯤꯕꯅꯤ꯫ ꯐ꯭ꯂꯥꯏꯠ ꯇꯤꯀꯦꯠꯁꯨ ꯃꯈꯣꯏꯅ ꯑꯦꯖꯦꯟꯁꯤ ꯑꯃꯒꯤ ꯈꯨꯠꯊꯥꯡꯗ ꯊꯥꯔꯛꯑꯦ ꯍꯥꯏꯕꯅꯆꯤꯡꯕ ꯗꯤꯇꯦꯜꯁ ꯑꯗꯨ ꯍꯥꯏꯔꯝꯃꯤ꯫ ꯃꯁꯤꯒꯤ ꯃꯇꯨꯡꯗ ꯄꯨꯂꯤꯁꯅ ꯏꯟꯚꯦꯁꯇꯤꯒꯦꯁꯟ ꯇꯧꯕ ꯍꯧꯈꯤ꯫ ꯀꯣꯜ ꯗꯤꯇꯦꯜꯁ ꯆꯦꯛ ꯇꯧꯈꯤ꯫ ꯃꯁꯤꯒꯤ ꯃꯇꯨꯡꯗ ꯁ꯭ꯇꯦꯠ ꯑꯅꯤꯒꯤ ꯄꯨꯂꯤꯁ ꯄꯥꯎ ꯐꯥꯎꯅꯈꯤ, ꯄꯠꯅꯥꯒꯤ ꯑꯃꯗꯤ ꯗꯦꯜꯂꯤꯒꯤ ꯄꯥꯎ ꯐꯥꯎꯅꯗꯨꯅ ꯏꯟꯚꯦꯁꯇꯤꯒꯦꯁꯟ ꯌꯥꯝꯅ ꯀꯨꯞꯅ ꯍꯧꯈꯤ꯫ ꯁꯨꯔꯦꯁ ꯑꯃꯗꯤ ꯀꯄꯤꯜ ꯀꯟꯗꯕ ꯌꯥꯗꯦ ꯍꯥꯏꯔꯕ ꯑꯁꯤꯒꯨꯝꯕꯒꯤ ꯈꯣꯡꯊꯥꯡ ꯑꯁꯤꯗ ꯄꯨꯂꯤꯁꯅ ꯇꯣꯉꯥꯟ ꯇꯣꯉꯥꯟꯕ ꯄꯨꯂꯤꯁꯀꯤ, CRPFꯀꯤ ꯌꯥꯎꯅ ꯃꯈꯣꯏ ꯁꯤꯖꯤꯟꯅꯅꯕꯒꯤ ꯋꯥꯔꯦꯞ ꯂꯧꯈꯤ꯫ ꯃꯁꯤꯒꯤ ꯃꯇꯨꯡꯗ call record, CDR, call details ꯔꯦꯀꯣꯔꯗꯅꯆꯤꯡꯕ ꯃꯗꯨ ꯄꯨꯂꯤꯁꯅ ꯌꯥꯝꯅ ꯀꯨꯞꯅ ꯊꯤꯖꯤꯟꯕ ꯍꯧꯈꯤ꯫ ꯃꯃꯩꯊꯪꯗ ꯃꯈꯣꯏꯗ ꯀꯣꯜ ꯇꯧꯔꯛꯂꯝꯕꯗꯨ ꯖꯪꯒꯜ ꯑꯃꯗ, ꯍꯥꯏꯕꯗꯤ ꯄꯠꯅꯥꯗꯒꯤ ꯀꯤꯂꯣꯃꯤꯇꯔ 125 ꯔꯣꯝ ꯂꯥꯞꯅ ꯂꯩꯕ ꯃꯐꯝ ꯑꯃꯗꯒꯤ ꯀꯣꯜ ꯇꯧꯔꯛꯈꯤꯕꯅꯤ ꯍꯥꯏꯕꯁꯤ ꯈꯪꯈꯤ꯫ ꯀꯦꯁ ꯑꯁꯤꯕꯨ ꯄꯥꯏꯔꯤꯕ SSP Manu ꯃꯍꯥꯔꯥꯖ ꯍꯥꯏꯔꯤꯕ ꯄꯨꯂꯤꯁ ꯄꯥꯔꯁꯣꯅꯦꯜ ꯑꯁꯤꯅ ꯑꯈꯟꯅꯕ ꯄꯨꯂꯤꯁꯀꯤ ꯄꯥꯔꯁꯣꯅꯦꯜ 100ꯒ ꯂꯣꯏꯅꯅ ꯀꯦꯁ ꯑꯁꯤ ꯊꯦꯡꯅꯅꯕꯒꯤꯗꯃꯛ ꯁꯦꯝ ꯁꯥꯈꯤ꯫ ꯃꯐꯝ ꯑꯗꯨ ꯇꯥꯟꯅ ꯆꯪꯕꯗ ꯒꯥꯔꯤꯅ ꯑꯗꯨꯃꯛ ꯆꯪꯕ ꯌꯥꯔꯣꯏꯗꯕꯅ, ꯃꯐꯝ ꯑꯗꯨ ꯒꯥꯔꯤꯅ ꯊꯧꯕ ꯌꯥꯕ ꯃꯐꯝ ꯈꯔ ꯊꯧꯔꯒ ꯖꯪꯒꯜꯒꯤ ꯃꯅꯨꯡ ꯑꯗꯨꯗꯤ ꯈꯣꯡꯅ ꯇꯉꯥꯏ ꯐꯗꯅ ꯆꯪꯒꯗꯕꯅꯤ ꯍꯥꯏꯕ ꯋꯥꯐꯝ ꯑꯁꯤ ꯄꯨꯂꯤꯁꯅ ꯅꯩꯅꯈꯤ꯫ ꯖꯪꯒꯜ ꯑꯗꯨꯗ ꯈꯣꯡꯅ ꯆꯪꯕ ꯇꯥꯔꯒꯗꯤ ꯒꯥꯔꯤ ꯆꯪꯕ ꯌꯥꯗꯕ ꯃꯐꯝ ꯑꯁꯤ ꯀꯤꯂꯣꯃꯤꯇꯔ 10 ꯔꯣꯝ꯫ ꯃꯐꯝ ꯑꯗꯨꯗ ꯆꯪꯕ ꯃꯇꯝꯗ ꯅꯦꯛꯁꯂꯥꯏꯠ ꯂꯩꯔꯝꯒꯗ꯭ꯔꯥ ꯍꯥꯏꯗꯨꯅ ꯄꯨꯂꯤꯁꯅ ꯈꯟꯈꯤ꯫ ꯅꯦꯛꯁꯂꯥꯏꯠ ꯊꯦꯡꯅꯕ ꯆꯠꯄ ꯅꯠꯇ꯭ꯔꯁꯨ, ꯀꯄꯤꯜ ꯑꯃꯗꯤ ꯁꯨꯔꯦꯁ ꯀꯟꯕ ꯆꯠꯄ ꯃꯇꯝꯗ ꯃꯐꯝ ꯑꯗꯨꯗ ꯅꯦꯛꯁꯂꯥꯏꯠ ꯊꯦꯡꯅꯔꯕꯗꯤ ꯈꯨꯗꯣꯡꯆꯥꯗꯕ, ꯈꯨꯗꯣꯡꯊꯤꯅꯤꯡꯉꯥꯏ ꯊꯣꯛꯄ ꯍꯥꯏꯕꯗꯨ ꯑꯣꯏꯒꯗꯧꯔꯤꯕꯅꯤ꯫ ꯑꯁꯨꯝꯅ ꯅꯦꯛꯁꯂꯥꯏꯠꯄꯨ ꯊꯦꯡꯅꯔꯕꯁꯨ ꯇꯉꯥꯏ ꯐꯗꯅ ꯀꯄꯤꯜ ꯑꯃꯗꯤ ꯁꯨꯔꯦꯁ ꯀꯟꯗꯕ ꯌꯥꯗꯦ ꯍꯥꯏꯕ ꯋꯥꯐꯝ ꯑꯁꯤꯒꯤ ꯃꯈꯣꯏ ꯆꯪꯁꯤꯟꯈꯤ꯫ ꯄꯨꯂꯤꯁꯀꯤ ꯇꯤꯝ ꯅꯤꯄꯥꯟ ꯊꯣꯛꯅ ꯈꯥꯏꯗꯣꯛꯈꯤ꯫ ꯃꯥꯏꯀꯩ ꯀꯌꯥꯗ ꯑꯁꯨꯝꯅ ꯆꯪꯁꯤꯟꯗꯨꯅ ꯑꯍꯤꯡ ꯄꯨꯡ 11 ꯇꯥꯕ ꯃꯇꯝꯗ ꯃꯐꯝ ꯑꯗꯨ ꯄꯨꯂꯤꯁꯅ ꯀꯣꯏꯁꯤꯟꯈꯤ꯫ ꯃꯐꯝ ꯑꯗꯨꯗꯒꯤ ꯄꯨꯂꯤꯁꯅ ꯁꯨꯔꯦꯁ ꯑꯃꯗꯤ ꯀꯄꯤꯜ ꯀꯟꯈꯤ, ꯂꯣꯏꯅꯅ ꯀꯦꯁ ꯑꯗꯨꯗ ꯌꯥꯎꯕ ꯆꯤꯡꯅꯕ ꯃꯈꯣꯏ ꯃꯉꯥ ꯐꯥꯒꯠꯈꯤ꯫ ꯑꯁꯨꯝꯅ ꯀꯦꯁ ꯑꯁꯤ ꯗꯦꯜꯂꯤꯗꯒꯤ ꯄꯠꯅꯥꯗ ꯅꯨꯡꯒꯤ ꯃꯥꯔꯕꯜꯒꯤ ꯗꯤꯜ ꯇꯧꯕ ꯑꯃꯈꯛꯇ ꯄꯨꯂꯤꯁꯅ ꯊꯋꯥꯏ ꯌꯥꯎꯅ ꯍꯣꯠꯅꯕꯗꯒꯤ, ꯁ꯭ꯇꯦꯠ ꯑꯅꯤꯒꯤ ꯄꯨꯂꯤꯁꯅ ꯍꯣꯠꯅꯕꯗꯒꯤ ꯑꯁꯨꯝꯕ ꯀꯦꯁ ꯏꯔꯥꯏ ꯂꯥꯏꯅ ꯂꯣꯏꯁꯤꯟꯈꯤ꯫ ꯉꯁꯤꯒꯤ ꯑꯅꯤꯁꯨꯕ ꯀꯦꯁꯁꯤ ꯑꯃꯨꯛ ꯄꯨꯖꯔꯛꯂꯤ꯫ 2001, ꯐꯦꯕ꯭ꯔꯨꯋꯥꯔꯤꯒꯤ ꯇꯥꯡ 11, ꯅ꯭ꯌꯨ ꯗꯦꯜꯂꯤ꯫ ꯑꯖꯃꯤꯔꯒꯤ ꯁꯥꯏꯠ ꯑꯃꯗꯤ ꯄꯍꯥꯔꯒꯟꯖꯒꯤ ꯁꯥꯏꯠ ꯍꯥꯏꯗꯅ ꯗꯦꯜꯂꯤꯒꯤ ꯑꯁꯤꯒꯨꯝꯂꯕ ꯇ꯭ꯔꯦꯟ ꯁ꯭ꯇꯦꯁꯟ ꯑꯃꯒꯤ ꯃꯥꯌꯣꯛꯅꯕꯗ ꯂꯝꯕꯤ ꯑꯅꯤꯈꯛ ꯂꯩꯔꯝꯃꯤ, ꯅꯣꯡꯆꯨꯞ ꯊꯪꯕ ꯑꯃꯗꯤ ꯅꯣꯡꯄꯣꯛ ꯊꯪꯕ꯫ ꯃꯥꯏꯀꯩ ꯑꯅꯤꯁꯤꯒꯤ ꯒꯦꯠ ꯅꯝꯕꯔ 1 ꯑꯃꯗꯤ 2꯫ ꯍꯥꯏꯔꯤꯕ ꯖꯒꯥ ꯑꯁꯤꯗ ꯃꯤꯑꯣꯏ ꯑꯃꯅ ꯀꯣꯜ ꯇꯧꯔꯛꯈꯤ ꯄꯨꯂꯤꯁꯇ, ꯃꯗꯨꯗꯤ ꯃꯐꯝ ꯑꯁꯤꯒꯤ ꯄꯍꯥꯔꯒꯟꯖ ꯁꯥꯏꯠ ꯂꯣꯝ ꯆꯠꯄ ꯃꯐꯝ ꯑꯁꯤꯗ ꯕꯦꯒ ꯑꯃꯨꯕ ꯏ ꯇꯩꯔꯕ ꯑꯃ ꯂꯝꯕꯤꯒꯤ ꯃꯇꯥꯏꯗ ꯂꯩꯔꯦ꯫ ꯑꯁꯨꯝꯅ ꯄꯨꯂꯤꯁꯇ ꯄꯥꯎ ꯄꯤꯔꯛꯄ ꯃꯇꯨꯡ ꯄꯨꯂꯤꯁ ꯃꯐꯝ ꯑꯗꯨꯗ ꯂꯥꯛꯈꯤ꯫ ꯃꯦꯗꯤꯌꯥꯒꯤ ꯃꯤꯑꯣꯏꯁꯤꯡ ꯄꯥꯎ ꯇꯥꯈꯤ, ꯃꯦꯗꯤꯌꯥꯒꯤ ꯃꯤꯑꯣꯏꯁꯤꯡꯁꯨ ꯂꯥꯛꯈꯤ꯫ ꯄꯨꯂꯤꯁꯅ ꯕꯦꯒ ꯑꯗꯨ ꯇꯞꯅ ꯍꯥꯡꯗꯣꯛꯈꯤ꯫ ꯕꯦꯒ ꯑꯗꯨ ꯍꯥꯡꯗꯣꯛꯄ ꯃꯇꯝꯗ ꯕꯦꯒ ꯑꯗꯨꯒꯤ ꯃꯅꯨꯡꯗ ꯅꯨꯄꯤ ꯑꯃꯒꯤ ꯑꯁꯤꯕ ꯍꯛꯆꯥꯡ ꯌꯥꯎꯔꯝꯃꯤ꯫ ꯃꯈꯨꯠ ꯑꯃꯗꯤ ꯃꯈꯣꯡ ꯑꯗꯨ ꯅꯝꯗꯨꯅ ꯂꯩꯊꯦꯛꯇꯨꯅ ꯕꯦꯒ ꯑꯗꯨꯒꯤ ꯃꯅꯨꯡꯗ ꯆꯟꯅꯅꯕꯒꯤ ꯍꯥꯞꯄꯒꯤ ꯃꯑꯣꯡ ꯇꯧꯔꯝꯃꯤ꯫ ꯃꯈꯧꯔꯤꯗ ꯊꯥꯡꯅ ꯂꯦꯟꯈꯤꯕꯒꯤ ꯃꯉꯛꯁꯝ ꯑꯗꯨꯗꯒꯤ ꯆꯦꯟꯊꯔꯛꯄ ꯏ ꯑꯗꯨꯅ ꯕꯦꯒ ꯑꯗꯨ ꯄꯨꯡꯂꯨꯞ ꯂꯨꯞꯂꯝꯃꯤ꯫ ꯑꯁꯨꯝꯅ ꯁꯤꯟ ꯑꯣꯐ ꯀ꯭ꯔꯥꯏꯝ ꯄꯨꯂꯤꯁꯅ ꯌꯦꯡꯁꯤꯟꯈꯤ꯫ ꯀꯔꯤꯒꯨꯝꯕ ꯀ꯭ꯂꯨ ꯑꯃꯠꯇ ꯐꯪꯈꯤꯗꯦ꯫ ꯅꯨꯄꯤ ꯑꯗꯨꯒꯤ ꯃꯈ꯭ꯋꯥꯡ ꯑꯗꯨꯋꯥꯏꯗ ꯋꯥꯍꯣꯡꯒꯤ ꯇꯦꯇꯨ ꯑꯃꯗꯤ ꯌꯦꯛꯂꯝꯃꯤ꯫ ꯄꯨꯂꯤꯁꯅ ꯐꯣꯇꯣ ꯀꯥꯞꯈꯤ꯫ ꯄ꯭ꯔꯦꯁꯃꯦꯟꯒꯤ ꯃꯤꯑꯣꯏꯁꯤꯡ, ꯄꯨꯂꯤꯁꯀꯤ ꯊꯤꯖꯤꯟꯅꯕꯒꯤ ꯏꯟꯚꯦꯁꯇꯤꯒꯦꯁꯟꯒꯤ ꯇꯤꯝꯅ ꯐꯣꯇꯣ ꯀꯥꯞꯈꯤ꯫ ꯄ꯭ꯔꯦꯁ ꯃꯦꯗꯤꯌꯥꯒꯤ ꯃꯤꯑꯣꯏꯁꯤꯡꯗꯁꯨ ꯃꯁꯤ ꯈꯔ ꯐꯣꯇꯣꯁꯦ ꯍꯥꯞꯄꯤꯅꯅꯕ, ꯄꯥꯎꯗ ꯍꯥꯞꯅꯅꯕ ꯍꯥꯏꯈꯤ꯫ ꯄꯨꯂꯤꯁꯅꯁꯨ ꯁ꯭ꯇꯦꯁꯟꯁꯤꯡꯗ ꯑꯁꯤꯒꯨꯝꯕ ꯅꯨꯄꯤ ꯑꯃ ꯃꯐꯝ ꯑꯁꯤꯗ ꯂꯩꯔꯝꯂꯦ ꯍꯥꯏꯕꯅꯆꯤꯡꯕ ꯃꯍꯥꯛꯀꯤ ꯇꯦꯇꯨ ꯑꯃꯗꯤ ꯃꯁꯛ ꯁꯛꯇꯝꯒ ꯂꯣꯏꯅꯅ ꯄꯨꯂꯤꯁ ꯁ꯭ꯇꯦꯁꯟꯁꯤꯡꯗ ꯁꯤꯒꯨꯝꯕ ꯃꯤ ꯑꯃ ꯃꯥꯡꯈꯤꯕꯒꯤ ꯔꯤꯄꯣꯔꯠ ꯂꯩꯕ꯭ꯔꯥ ꯍꯥꯏꯗꯨꯅ ꯃꯊꯪ ꯃꯊꯪ ꯄꯥꯎ ꯊꯥꯈꯤ꯫ ꯀꯔꯤꯒꯤꯗꯃꯛ ꯀꯅꯥꯅ ꯍꯥꯠꯂꯤꯕꯅꯣ ꯍꯥꯏꯕꯗꯤ ꯈꯪꯈꯤꯗꯦ꯫ ꯑꯁꯨꯝꯅ ꯅꯨꯃꯤꯠ 4ꯅꯤ ꯍꯧꯈꯤ꯫ ꯅꯨꯃꯤꯠ 4ꯅꯤ ꯑꯁꯤꯗ ꯀꯅꯥꯒꯨꯝꯕ ꯏꯃꯨꯡ ꯑꯃꯠꯇꯅ ꯑꯩꯈꯣꯏꯒꯤ ꯏꯆꯥꯅꯨꯄꯤꯅꯤ, ꯑꯩꯈꯣꯏ ꯏꯃꯨꯡꯒꯤ ꯃꯤꯅꯤ ꯍꯥꯏꯕ ꯂꯥꯛꯈꯤꯗꯦ꯫ ꯄꯨꯂꯤꯁꯅ ꯈꯟꯈꯤ, ꯂꯥꯛꯇ꯭ꯔꯤꯕꯁꯤꯅꯗꯤ ꯑꯁꯤꯕ ꯅꯨꯄꯤ ꯑꯁꯦ ꯈꯔ ꯃꯐꯝ ꯑꯁꯤꯗꯒꯤ ꯂꯥꯞꯄ ꯑꯣꯏꯔꯝꯒꯅꯤ, ꯅꯠꯇ꯭ꯔꯒ ꯏꯃꯨꯡ ꯃꯅꯨꯡꯅ ꯅꯨꯄꯤ ꯑꯁꯤ ꯂꯝꯍꯦꯟ ꯇꯨꯍꯦꯟꯕꯗꯒꯤ ꯃꯈꯣꯏꯒꯤ ꯃꯆꯥꯅꯤ ꯍꯥꯏꯕ ꯍꯥꯏꯅꯤꯡꯗꯕ ꯑꯣꯏꯔꯤꯕ ꯃꯑꯣꯡ ꯃꯇꯧ ꯑꯗꯨꯗ ꯃꯈꯣꯏꯒꯤ ꯏꯖꯠ ꯁꯣꯛꯀꯅꯤ ꯈꯟꯕꯗꯒꯤ ꯂꯥꯛꯇꯕ ꯑꯣꯏꯔꯝꯒꯅꯤ ꯈꯟꯈꯤ꯫ ꯅꯠꯇ꯭ꯔꯒꯅ ꯏꯃꯨꯡ ꯃꯅꯨꯡ ꯑꯁꯤꯅ ꯄꯥꯎ ꯈꯪꯗꯕꯗꯒꯤ ꯃꯈꯣꯏꯒꯤ ꯃꯆꯥ ꯁꯤꯗꯨꯅ ꯂꯩꯔꯦ ꯍꯥꯏꯕꯁꯤ ꯈꯪꯗꯕꯗꯒꯤ ꯀꯝꯄ꯭ꯂꯦꯟ ꯇꯧꯗꯕ ꯑꯣꯏꯔꯝꯒꯅꯤ ꯍꯥꯏꯅ ꯈꯟꯈꯤ꯫ ꯑꯁꯨꯝꯅ ꯅꯨꯃꯤꯠ 13ꯅꯤ ꯍꯧꯈꯤꯔꯝꯃꯤ꯫ ꯔꯦꯜꯋꯦꯒꯤ ꯁ꯭ꯇꯦꯁꯟ ꯑꯗꯨꯗ ꯄꯨꯂꯤꯁꯅ ꯊꯤꯕ ꯍꯧꯈꯤ꯫ ꯃꯐꯝ ꯑꯗꯨꯗ CCTV ꯑꯍꯨꯝ ꯂꯩꯔꯝꯃꯤ, ꯑꯗꯨꯕꯨ ꯕꯦꯒ ꯑꯗꯨ ꯊꯝꯂꯤꯕ ꯃꯄꯥ ꯑꯗꯨ ꯁ꯭ꯇꯦꯁꯟ ꯑꯗꯨꯗꯒꯤ ꯈꯖꯤꯛꯇꯪ ꯇꯥꯝꯕ ꯒꯦꯠ ꯅꯝꯕꯔ 2ꯗ ꯑꯣꯏꯈꯤꯕꯅ CCTV ꯑꯅꯛꯄꯗ ꯃꯐꯝ ꯑꯗꯨꯗ ꯂꯩꯈꯤꯗꯦ ꯑꯃꯗꯤ ꯃꯐꯝ ꯑꯗꯨ CCTVꯅ ꯀꯚꯔ ꯇꯧꯕ ꯉꯝꯗꯕ ꯃꯐꯝ ꯑꯃ ꯑꯣꯏꯈꯤ꯫ ꯊꯕꯛ ꯑꯁꯤ ꯌꯥꯝꯅ ꯍꯩꯁꯤꯡꯕ, ꯃꯐꯝ ꯑꯁꯤꯗ CCTVꯒꯤ ꯀꯚꯔꯦꯖ ꯑꯁꯤ ꯌꯧꯔꯣꯏ ꯍꯥꯏꯕꯁꯤ ꯈꯪꯕꯗꯒꯤ ꯃꯐꯝ ꯑꯁꯤꯗ ꯅꯤꯡꯊꯤꯖꯅ ꯊꯕꯛ ꯑꯁꯤ ꯄꯥꯡꯊꯣꯛꯄ ꯑꯣꯏꯔꯝꯒꯅꯤ ꯈꯟꯈꯤ꯫ ꯑꯁꯨꯝꯅ ꯄꯣꯁꯠꯃꯣꯔꯇꯦꯝꯒꯤ ꯔꯤꯄꯣꯔꯠꯇ ꯅꯨꯄꯤ ꯑꯁꯤꯅ ꯁꯤꯈꯤꯕꯒꯤ ꯄꯨꯡ ꯑꯗꯨꯗꯒꯤ ꯄꯨꯡ 1 ꯉꯟꯈꯠꯂꯒ ꯃꯐꯝ ꯑꯗꯨꯗ ꯀꯅꯥꯒꯨꯝꯕꯅ ꯕꯦꯒ ꯑꯁꯤ ꯄꯨꯗꯨꯅ ꯂꯥꯛꯄ꯭ꯔꯥ, CCTVꯗ ꯐꯪꯂꯤꯕ ꯑꯀꯣꯟꯕꯒꯤ ꯕꯦꯒ ꯑꯁꯤꯒ ꯀꯦꯃꯦꯔꯥꯗ ꯎꯔꯤꯕ ꯁꯛꯇꯝꯁꯤꯡ ꯑꯗꯨꯗ ꯕꯦꯒ ꯑꯃꯨꯕ ꯑꯁꯤ ꯄꯥꯏꯔꯒ ꯀ꯭ꯔꯣꯁ ꯇꯧꯈꯤꯕ ꯃꯤ ꯌꯥꯎꯕ꯭ꯔꯥ ꯍꯥꯏꯗꯨꯅ ꯌꯦꯡꯈꯤ꯫ ꯃꯁꯤ ꯈꯛꯇ ꯅꯠꯇꯅ ꯄꯨꯡꯐꯝ ꯄꯨꯡ 6ꯇꯒꯤꯅ 7 ꯐꯥꯎꯕꯒꯤ ꯃꯅꯨꯡꯗ ꯂꯥꯛꯈꯤꯕ ꯇ꯭ꯔꯦꯟ ꯑꯃꯗꯤ ꯄꯨꯡ 6ꯀꯤ ꯃꯥꯡꯑꯣꯏꯅꯅ ꯂꯥꯛꯈꯤꯕ ꯇ꯭ꯔꯦꯟꯁꯤꯡ ꯑꯗꯨꯗꯒꯤ ꯀꯨꯝꯂꯛꯄ ꯃꯤꯑꯣꯏꯁꯤꯡꯗ ꯕꯦꯒ ꯑꯃꯨꯕꯁꯤ ꯄꯥꯏꯔꯒ ꯀꯨꯝꯂꯛꯄ꯭ꯔꯥ ꯍꯥꯏꯗꯨꯅ ꯌꯦꯡꯈꯤ꯫ ꯑꯗꯨꯕꯨ ꯇ꯭ꯔꯦꯟꯁꯤꯡ ꯂꯥꯛꯈꯤꯕ ꯑꯗꯨꯗꯒꯤ ꯕꯦꯒ ꯑꯃꯨꯕ ꯄꯥꯏꯕ ꯃꯤ ꯑꯃꯠꯇ ꯀꯨꯝꯂꯛꯄ ꯎꯈꯤꯗꯦ ꯑꯃꯗꯤ ꯃꯀꯣꯛꯅ ꯊꯣꯡꯒꯠꯇꯨꯅ ꯑꯃꯗꯤ ꯆꯤꯡꯗꯨꯅ ꯄꯨꯕ ꯀꯅꯥꯒꯨꯝꯕ ꯑꯃꯠꯇ ꯎꯈꯤꯗꯦ꯫ ꯑꯗꯨ ꯑꯣꯏꯔꯕꯗꯤ ꯃꯐꯝ ꯑꯗꯨ ꯒꯥꯔꯤ ꯑꯃꯅ ꯑꯣꯇꯣꯒꯨꯝꯕ ꯑꯃ ꯂꯥꯛꯂꯒ ꯃꯐꯝ ꯑꯗꯨꯗ ꯁꯤꯕꯗꯨ ꯍꯨꯟꯗꯣꯛꯂꯝꯂꯤꯕ ꯖꯥꯠꯂꯥ? ꯑꯁꯨꯝꯅ ꯑꯃꯨꯛ ꯈꯟꯈꯤ꯫ ꯃꯁꯤꯒꯤ ꯃꯇꯨꯡꯗ ꯑꯣꯇꯣꯒꯤ ꯂꯩꯕ ꯑꯦꯁꯣꯁꯤꯌꯦꯁꯟꯁꯤꯡꯗ ꯍꯥꯏꯔꯤꯕ ꯃꯐꯝ ꯑꯁꯤꯗ ꯕꯦꯒ ꯑꯃ ꯊꯝꯂꯝꯕ ꯌꯥꯎꯕ꯭ꯔꯥ, ꯅꯠꯇ꯭ꯔꯒ ꯕꯦꯒ ꯑꯗꯨ ꯊꯝꯂꯝꯂꯕ ꯃꯇꯨꯡꯗ ꯒꯥꯔꯤꯗ ꯏꯒꯤ ꯏꯔꯤꯛ ꯈꯔ ꯇꯩꯔꯝꯕ ꯅꯨꯃꯤꯠ ꯂꯩꯕ꯭ꯔꯥ ꯍꯥꯏꯗꯨꯅ ꯑꯣꯇꯣꯒꯤ ꯑꯦꯁꯣꯁꯤꯌꯦꯁꯟꯒꯤ ꯃꯤꯑꯣꯏꯁꯤꯡꯗ ꯍꯪꯈꯤ꯫ ꯑꯗꯨꯕꯨ ꯑꯣꯇꯣꯒꯤ ꯃꯤꯑꯣꯏ ꯑꯃꯠꯇꯅ ꯑꯩꯒꯤ ꯒꯥꯔꯤꯗ ꯏ ꯇꯩꯔꯝꯃꯤ ꯍꯥꯏꯕꯁꯨ ꯀꯅꯥꯒꯨꯝꯕ ꯑꯃꯠꯇ ꯍꯥꯏꯕ ꯂꯥꯛꯈꯤꯗꯦ꯫ ꯃꯁꯤꯅ ꯍꯦꯟꯅ ꯄꯨꯂꯤꯁꯅ ꯆꯤꯡꯅꯕ ꯑꯣꯏꯈꯤ꯫ ꯒꯥꯔꯤꯗ ꯄꯨꯔꯛꯇ꯭ꯔꯕꯗꯤ ꯀꯔꯤꯗ ꯄꯨꯔꯛꯀꯗꯧꯔꯤ? ꯃꯐꯝ ꯑꯁꯤꯗꯒꯤ ꯈꯣꯡꯅ ꯄꯨꯔꯛꯂꯕꯗꯤ ꯁꯣꯏꯗꯅ ꯀꯦꯃꯦꯔꯥ ꯑꯁꯤꯅ ꯃꯐꯝ ꯑꯇꯩꯗꯒꯤ ꯎꯒꯅꯤ꯫ ꯑꯗꯨ ꯑꯣꯏꯔꯕꯗꯤ ꯃꯤꯁꯤ ꯑꯁꯤꯕꯨ ꯀꯔꯝꯅ ꯀꯦꯁ ꯑꯁꯤ ꯂꯣꯏꯁꯤꯟꯒꯗꯧꯔꯤꯕꯅꯣ ꯍꯥꯏꯗꯨꯅ ꯄꯨꯂꯤꯁꯅ ꯈꯟꯈꯤ꯫ ꯃꯁꯤꯒꯤ ꯃꯇꯨꯡꯗ ꯀꯇꯥꯔ ꯁꯤꯡ ꯀꯧꯕ ꯃꯤꯑꯣꯏ ꯑꯃꯈꯛꯅ ꯈꯕꯔꯒꯤ ꯆꯦ ꯑꯃꯗ ꯌꯥꯎꯕ ꯁꯤꯔꯤꯕ ꯅꯨꯄꯤ ꯑꯁꯤꯒꯤ ꯃꯍꯥꯛꯀꯤ ꯐꯣꯇꯣ ꯀꯇꯤꯡ ꯑꯗꯨ ꯄꯨꯔꯒ ꯄꯨꯂꯤꯁ ꯁ꯭ꯇꯦꯁꯟꯗ ꯃꯍꯥꯛ ꯂꯥꯛꯈꯤ ꯑꯃꯗꯤ ꯁꯤꯔꯤꯕ ꯅꯨꯄꯤ ꯑꯗꯨ ꯑꯩꯒꯤ ꯏꯆꯥꯅꯨꯄꯤꯅꯤ, ꯃꯍꯥꯛꯀꯤ ꯃꯁꯛ ꯑꯗꯨ ꯌꯦꯡꯖꯒꯦ, ꯑꯃꯨꯛꯇ ꯑꯩꯈꯣꯏꯅ ꯈꯜꯂꯤꯕꯁꯤꯒ ꯆꯥꯟꯅꯕ ꯆꯨꯝꯕ꯭ꯔꯥ ꯌꯦꯡꯒꯦ ꯍꯥꯏꯕ ꯋꯥꯐꯝ ꯍꯥꯏꯈꯤ꯫ ꯃꯁꯤꯒꯤ ꯃꯇꯨꯡꯗ ꯄꯨꯂꯤꯁꯅ ꯅꯍꯥꯟ ꯃꯈꯩ ꯂꯥꯛꯇ꯭ꯔꯤꯕꯒꯤ ꯃꯔꯝ ꯀꯔꯤꯒꯤꯅꯣ? ꯃꯇꯝ ꯑꯗꯨꯗ ꯑꯄꯣꯛꯄ ꯃꯄꯥ ꯀꯇꯥꯔ ꯁꯤꯡꯅ ꯍꯥꯏꯔꯛꯈꯤ, ꯃꯍꯥꯛꯀꯤ ꯃꯆꯥꯅꯨꯄꯤꯗꯤ ꯃꯐꯝ ꯑꯁꯤꯗ ꯂꯩꯕ ꯅꯠꯇꯦ, ꯁꯤꯡꯒꯥꯄꯨꯔꯗ ꯂꯩꯕꯅꯤ꯫ ꯁꯤꯡꯒꯥꯄꯨꯔꯗ ꯊꯕꯛ ꯇꯧꯗꯨꯅ ꯂꯩꯕꯅꯤꯅ ꯃꯍꯥꯛꯅ ꯇꯥꯡ 17ꯇꯒꯤꯅ 24 ꯐꯥꯎꯕ ꯃꯅꯨꯡꯗ ꯊꯣꯛꯂꯛꯀꯅꯤ ꯍꯥꯏꯔꯒ ꯑꯩꯈꯣꯏꯅ ꯈꯕꯔꯗ ꯑꯁꯤꯕ ꯐꯪꯂꯤꯕꯁꯤꯗꯤ ꯅꯨꯃꯤꯠ ꯀꯌꯥꯅꯤꯒꯤ ꯃꯃꯥꯡꯗꯅꯤ? ꯅꯨꯃꯤꯠ 13ꯅꯤꯒꯤ ꯃꯃꯥꯡꯗ ꯍꯦꯟꯅ꯫ ꯑꯗꯨ ꯑꯣꯏꯔꯕꯗꯤ ꯑꯩꯈꯣꯏꯒꯤ ꯏꯆꯥꯅꯨꯄꯤ ꯑꯣꯏꯔꯝꯃꯣꯏ꯫ ꯅꯨꯄꯤ ꯍꯥꯏꯕꯁꯤꯗꯤ ꯌꯦꯡꯕꯗ ꯁꯛ ꯃꯥꯟꯅꯕ ꯉꯥꯛꯇꯅꯤ꯫ ꯁꯛ ꯃꯥꯟꯅꯕꯤꯒꯨꯝꯕ ꯑꯣꯏꯔꯝꯕ ꯌꯥꯏ꯫ ꯑꯩꯈꯣꯏꯒꯤ ꯏꯆꯥꯅꯨꯄꯤꯒ ꯃꯁꯛ ꯃꯥꯟꯅꯕ ꯅꯨꯄꯤ ꯑꯃꯅ ꯃꯍꯥꯛꯀꯤ ꯈꯨꯗꯣꯡꯊꯤꯕ ꯊꯧꯗꯣꯛꯁꯤ ꯅꯪꯕ ꯑꯣꯏꯔꯝꯕ ꯌꯥꯏ ꯍꯥꯏꯗꯨꯅ ꯈꯟꯈꯤ ꯍꯥꯏꯕ ꯋꯥꯐꯝꯁꯤꯅꯤ꯫ ꯃꯆꯥꯅꯨꯄꯤꯒꯤ ꯃꯃꯤꯡ ꯅꯤꯇꯨ ꯁꯣꯂꯥꯡꯀꯤ ꯀꯧꯏ ꯍꯥꯏꯈꯤ꯫ ꯃꯁꯤꯒꯤ ꯃꯇꯨꯡꯗ ꯑꯁꯤꯕ ꯃꯁꯥ ꯑꯗꯨ ꯄꯨꯂꯤꯁꯅ ꯕꯤꯔꯦꯟ ꯁꯪꯗ ꯃꯣꯔꯒꯇ ꯆꯪꯗꯨꯅ ꯌꯦꯡꯍꯟꯈꯤ꯫ ꯃꯍꯥꯛꯅ ꯁꯦꯠꯂꯝꯕ ꯐꯤꯔꯣꯜꯁꯤꯡ, ꯃꯁꯥꯒꯤ ꯃꯈ꯭ꯋꯥꯡꯗ ꯂꯩꯔꯤꯕ ꯇꯦꯇꯨꯅꯆꯤꯡꯕ ꯌꯦꯡꯍꯟꯈꯤ꯫ ꯃꯇꯝ ꯑꯗꯨꯗ ꯃꯄꯥꯅ ꯃꯍꯥꯛꯀꯤ ꯃꯆꯥꯅꯨꯄꯤ ꯅꯤꯇꯨ ꯁꯣꯂꯥꯡꯀꯤꯅꯤ, ꯑꯁꯦꯡꯕꯅꯤ ꯍꯥꯏꯕ ꯋꯥꯐꯝ ꯍꯥꯏꯈꯤꯔꯝꯃꯤ꯫ ꯑꯗꯨ ꯑꯣꯏꯔꯕꯗꯤ ꯃꯐꯝ ꯑꯁꯤꯗ ꯃꯍꯥꯛꯅ ꯇꯥꯡ 17ꯇꯩꯅ 24 ꯐꯥꯎꯕꯗ ꯊꯣꯛꯂꯛꯀꯅꯤ ꯍꯥꯏꯗꯨꯅ ꯅꯈꯣꯏꯒ ꯋꯥꯔꯤ ꯁꯥꯟꯅꯔꯒ ꯃꯁꯤꯒꯤ ꯃꯃꯥꯡꯗ ꯉꯟꯅ ꯁꯤꯔꯤꯕꯁꯤꯅ ꯀꯔꯤꯒꯤꯅꯣ? ꯃꯍꯥꯛ ꯁꯤꯡꯒꯥꯄꯨꯔꯗ ꯂꯩ ꯍꯥꯏꯔꯤꯕꯁꯤ ꯀꯔꯝꯅꯅꯣ? ꯄꯨꯂꯤꯁꯅ ꯗꯤꯇꯦꯜꯁꯁꯤꯡ ꯑꯁꯤ ꯌꯥꯝꯅ ꯀꯨꯞꯅ ꯈꯣꯝꯖꯤꯜꯂꯝꯃꯤ꯫ ꯃꯁꯤꯒꯤ ꯃꯇꯨꯡꯗ ꯅꯤꯇꯨ ꯁꯣꯂꯥꯡꯀꯤ ꯀꯧꯕ ꯅꯨꯄꯤ ꯑꯃ ꯇꯥꯡ 17ꯇꯩꯅ 24 ꯐꯥꯎꯕꯗ ꯁꯤꯡꯒꯥꯄꯨꯔꯗꯒꯤ ꯏꯟꯗꯤꯌꯥꯒꯤ ꯐ꯭ꯂꯥꯏꯠꯇ ꯂꯥꯛꯈꯤꯕ꯭ꯔꯥ ꯍꯥꯏꯗꯨꯅ ꯆꯦꯛ ꯇꯧꯈꯤ꯫ ꯅꯤꯇꯨ ꯁꯣꯂꯥꯡꯀꯤ ꯆꯦꯛ ꯇꯧꯕ ꯃꯇꯝꯗ ꯐ꯭ꯂꯥꯏꯠ ꯑꯃꯠꯇꯗ ꯃꯍꯥꯛ ꯁꯤꯡꯒꯥꯄꯨꯔꯗꯒꯤ ꯏꯟꯗꯤꯌꯥꯗ ꯂꯥꯛꯈꯤꯕꯒꯤ ꯀꯔꯤꯒꯨꯝꯕ ꯃꯃꯤ ꯑꯃꯠꯇ ꯂꯩꯔꯝꯗꯦ꯫ ꯃꯁꯤ ꯈꯛꯇ ꯅꯠꯇꯅ ꯇꯣꯉꯥꯟ ꯇꯣꯉꯥꯟꯕ ꯄꯨꯂꯤꯁꯅ ꯊꯤꯖꯤꯟꯕ ꯃꯇꯝꯗ ꯚꯤꯖꯥ ꯁꯥꯗꯨꯅ ꯃꯄꯥꯟ ꯂꯝꯗ ꯆꯠꯈꯤꯕꯗ ꯁꯤꯡꯒꯥꯄꯨꯔꯗ ꯂꯩꯔꯤꯕ ꯏꯟꯗꯤꯌꯥꯗꯒꯤ ꯆꯠꯈꯤꯕ ꯊꯕꯛ ꯇꯧꯕ ꯃꯤꯁꯤꯡꯗ ꯅꯤꯇꯨ ꯁꯣꯂꯥꯡꯀꯤ ꯀꯧꯕ ꯑꯃꯠꯇ ꯌꯥꯎꯗꯦ꯫ ꯑꯁꯨꯝꯅ ꯈꯪꯈꯤꯔꯝꯃꯤ꯫ ꯊꯣꯛꯂꯤꯕꯁꯤ ꯀꯦꯁꯁꯤ ꯀꯔꯤꯒꯨꯝꯕ ꯈꯔꯗꯤ ꯂꯩꯔꯦ ꯍꯥꯏꯕꯁꯤ ꯄꯨꯂꯤꯁꯅ ꯈꯪꯈꯤ꯫ ꯃꯁꯤꯒꯤ ꯃꯇꯨꯡꯗ ꯃꯄꯥꯗ ꯃꯨꯟꯅ ꯋꯥꯔꯤ ꯁꯥꯟꯅꯈꯤ꯫ ꯋꯥꯔꯤ ꯍꯪꯕ ꯃꯇꯝꯗ ꯔꯥꯖꯨ ꯀꯧꯕ ꯃꯤ ꯑꯃꯒ ꯃꯍꯥꯛꯀ ꯂꯣꯏꯅꯕꯅꯤ, ꯇꯤꯟꯅꯕꯅꯤ꯫ ꯋꯥꯐꯝ ꯑꯁꯤ ꯈꯪꯈꯤ꯫ ꯔꯥꯖꯨ ꯍꯥꯏꯔꯤꯕꯁꯤ ꯀꯅꯥꯅꯣ? ꯃꯁꯤꯒꯤ ꯃꯇꯥꯡꯗ ꯄꯨꯂꯤꯁꯅ ꯑꯃꯨꯛ ꯊꯤꯕ ꯍꯧꯈꯤ꯫ ꯃꯁꯤꯒꯤ ꯃꯊꯪꯗ ꯅꯤꯇꯨ ꯁꯣꯂꯥꯡꯀꯤꯒꯤ ꯃꯍꯥꯛꯀꯤ ꯑꯅꯛꯄ, ꯃꯍꯥꯛꯀꯤ ꯀꯣꯂꯦꯖ, ꯂꯣꯏꯅꯅ ꯃꯍꯥꯛꯀꯤ ꯍꯧꯈꯤꯕ ꯃꯇꯝ ꯈꯔꯁꯤꯒꯤ ꯂꯣꯏꯅꯔꯤꯕꯁꯤꯡ ꯀꯅꯥ ꯀꯔꯤꯅꯣ ꯍꯥꯏꯕ ꯀꯨꯞꯅ ꯏꯟꯚꯦꯁꯇꯤꯒꯦꯁꯟ ꯊꯤꯖꯤꯟꯕ ꯃꯇꯝꯗ ꯔꯥꯖꯨ ꯀꯧꯕ ꯑꯃꯒ ꯃꯍꯥꯛꯀ ꯌꯥꯝ ꯅꯛꯅ ꯂꯣꯏꯅ ꯇꯤꯟꯅꯩ ꯍꯥꯏꯕꯁꯤ ꯈꯪꯈꯤ꯫ ꯃꯁꯤꯒꯤ ꯃꯇꯨꯡꯗ ꯔꯥꯖꯨꯒꯤ ꯈꯣꯡꯒꯨꯜ ꯂꯤꯈꯤ꯫ ꯔꯥꯖꯨꯒꯤ ꯈꯣꯡꯒꯨꯜ ꯂꯤꯕ ꯃꯇꯝꯗ ꯔꯥꯖꯨꯗꯤ ꯃꯌꯨꯝꯗ ꯂꯥꯛꯇꯕ ꯀꯨꯏꯔꯦ꯫ ꯃꯍꯥꯛꯇꯤ ꯏꯟꯗꯤꯌꯥꯗ ꯀꯔꯝꯕ ꯃꯐꯝꯗ ꯂꯩꯔꯤꯕꯅꯣ ꯍꯥꯏꯕ ꯈꯪꯗꯦ ꯍꯥꯏꯅ ꯐꯦꯃꯤꯂꯤꯅ ꯍꯥꯏꯔꯛꯈꯤ꯫ ꯔꯥꯖꯨꯒꯤ ꯏꯃꯨꯡ ꯃꯅꯨꯡ ꯁꯦꯟ ꯊꯨꯝ ꯄꯥꯏꯕ ꯏꯃꯨꯡ ꯑꯃꯗꯤ ꯑꯣꯏ, ꯑꯗꯨꯕꯨ ꯔꯥꯖꯨ ꯇꯁꯦꯡꯅꯃꯛꯀꯤ ꯌꯨꯝ ꯑꯁꯤꯗ ꯂꯩꯇꯦ ꯍꯥꯏꯕꯁꯤ ꯑꯃꯨꯛꯁꯨ ꯆꯨꯝꯂꯝꯃꯤ꯫ ꯑꯗꯨ ꯑꯣꯏꯔꯕꯗꯤ ꯔꯥꯖꯨꯅ ꯀꯗꯥꯏ ꯂꯩꯈ꯭ꯔꯕ? ꯃꯁꯤꯒꯤ ꯃꯇꯨꯡꯗ ꯄꯨꯂꯤꯁꯅ ꯑꯃꯨꯛ ꯔꯥꯖꯨꯒ ꯀꯅꯥ ꯀꯅꯥ ꯈ꯭ꯋꯥꯏꯗꯒꯤ ꯅꯛꯅ ꯇꯤꯟꯅꯕ ꯃꯤ ꯂꯩ ꯍꯥꯏꯗꯨꯅ ꯑꯃꯨꯛ ꯏꯟꯚꯦꯁꯇꯤꯒꯦꯁꯟ ꯇꯧꯈꯤ꯫ ꯔꯥꯖꯨꯒ ꯌꯥꯝꯅ ꯅꯛꯅ ꯇꯤꯟꯅꯕ ꯅꯕꯤꯟ ꯀꯧꯕ ꯑꯃ ꯂꯩ ꯍꯥꯏꯕꯁꯤ ꯑꯃꯨꯛ ꯈꯪꯈꯤ꯫ ꯃꯁꯤꯒꯤ ꯃꯇꯨꯡꯗꯒꯤ ꯅꯕꯤꯟ ꯄꯨꯂꯤꯁꯅ ꯀꯧꯈꯤ ꯑꯃꯗꯤ ꯋꯥꯔꯤ ꯁꯥꯟꯅꯈꯤ꯫ ꯃꯍꯥꯛꯅ ꯍꯥꯏꯔꯛꯄꯒꯤ ꯃꯇꯨꯡ ꯏꯟꯅ, ꯆꯨꯝꯃꯤ ꯏꯟꯁꯄꯦꯛꯇꯔ, ꯔꯥꯖꯨꯒ ꯅꯤꯇꯨꯒ ꯃꯈꯣꯏꯅꯤ ꯌꯥꯝꯅ ꯂꯨꯅ ꯇꯤꯟꯅꯕꯅꯤ, ꯑꯗꯨꯒ ꯃꯈꯣꯏ ꯑꯅꯤ ꯄꯨꯟꯅꯁꯨ ꯂꯩꯃꯤꯟꯅꯕꯅꯤ꯫ ꯃꯇꯝ ꯑꯗꯨꯗ ꯄꯨꯂꯤꯁꯅ ꯉꯛꯈꯤ꯫ ꯁꯤꯡꯒꯥꯄꯨꯔꯗ ꯊꯕꯛ ꯇꯧꯗꯨꯅ ꯂꯩ ꯍꯥꯏꯔꯒ ꯃꯈꯣꯏ ꯑꯅꯤ ꯃꯇꯧ ꯀꯔꯝꯅ ꯄꯨꯟꯅ ꯂꯩꯒꯗꯧꯔꯤꯕꯅꯣ? ꯏꯟꯁꯄꯦꯛꯇꯔ, ꯃꯈꯣꯏ ꯑꯅꯤꯁꯤ ꯒꯣꯇ꯭ꯔ ꯄꯨꯜꯂꯤ꯫ ꯍꯥꯏꯕꯗꯤ ꯃꯈꯣꯏꯁꯤ ꯌꯦꯛꯊꯣꯛꯅꯩ꯫ ꯌꯦꯛꯊꯣꯛꯅꯕꯅ ꯃꯈꯣꯏꯁꯤ ꯃꯆꯤꯟ ꯃꯅꯥꯎ ꯂꯧꯅꯕꯒ ꯆꯞ ꯃꯥꯟꯅꯒꯗꯕꯅ ꯃꯈꯣꯏ ꯑꯅꯤ ꯂꯨꯍꯣꯡꯈꯤꯗꯦ꯫ ꯑꯗꯨꯕꯨ ꯃꯈꯣꯏ ꯑꯅꯤ ꯌꯥꯝꯅ ꯅꯨꯡꯁꯤꯅꯩ꯫ ꯃꯈꯣꯏ ꯑꯅꯤꯅ ꯌꯥꯝꯅ ꯅꯨꯡꯁꯤꯅꯕꯁꯤꯅ ꯃꯔꯝ ꯑꯣꯏꯔꯒ ꯃꯈꯣꯏ ꯑꯅꯤ ꯕꯦꯡꯒ꯭ꯂꯣꯔꯗ ꯄꯨꯟꯅ ꯑꯃꯨꯛ ꯂꯩꯈꯤ꯫ ꯕꯦꯡꯒ꯭ꯂꯣꯔꯗꯒꯤ ꯑꯃꯨꯛ ꯄꯨꯅꯦꯗ ꯑꯃꯨꯛ ꯂꯩꯈꯤ꯫ ꯃꯗꯨꯗꯒꯤ ꯑꯃꯨꯛ ꯈꯔ ꯂꯩꯔꯒ ꯒꯣꯋꯥꯗ ꯑꯃꯨꯛ ꯂꯩꯈꯤ꯫ ꯒꯣꯋꯥꯗ ꯂꯩꯔꯕ ꯃꯇꯨꯡꯗꯒꯤ ꯃꯈꯣꯏ ꯁꯦꯜ ꯊꯨꯝ ꯈꯔ ꯂꯣꯏꯁꯤꯜꯂꯛꯄ, ꯃꯈꯣꯏꯅ ꯇꯧꯔꯨꯕ ꯊꯕꯛꯁꯤꯡ ꯑꯗꯨꯗꯒꯤ ꯇꯥꯜꯂꯛꯄ ꯁꯦꯟ ꯊꯨꯝꯅ ꯃꯈꯣꯏ ꯑꯅꯤꯒꯤ ꯍꯤꯡꯅꯅꯕꯒꯤꯗꯃꯛ ꯇꯣꯉꯥꯟ ꯇꯣꯉꯥꯟꯕ ꯃꯐꯝꯗ ꯌꯨꯝ ꯍꯣꯡꯗꯨꯅ ꯆꯠꯂꯤꯕ ꯃꯐꯝ ꯑꯁꯤꯗ ꯃꯈꯣꯏ ꯁꯦꯟ ꯊꯣꯛꯂꯛꯇꯕꯗꯒꯤ ꯑꯋꯥꯕ ꯑꯣꯏꯈꯤ꯫ ꯃꯁꯤꯒꯤ ꯃꯇꯨꯡꯗ ꯗꯦꯜꯂꯤꯗ ꯃꯈꯣꯏ ꯍꯜꯂꯛꯈꯤ꯫ ꯗꯦꯜꯂꯤꯒꯤ ꯃꯈꯣꯏꯅ ꯂꯩꯔꯤꯕ ꯃꯐꯝꯁꯤ ꯑꯥꯁ꯭ꯔꯝ ꯏꯂꯥꯀꯥ, ꯃꯐꯝ ꯑꯁꯤꯗ ꯃꯈꯣꯏ ꯂꯣꯠꯄꯣꯏ ꯀꯔꯤꯕꯣꯏ ꯑꯗꯨꯃꯛ ꯂꯩꯈꯤ꯫ ꯑꯗꯨꯕꯨ ꯃꯈꯣꯏ ꯑꯅꯤ ꯃꯐꯝ ꯑꯗꯨꯗ ꯂꯩꯕ ꯃꯇꯝꯗ ꯁꯦꯜ ꯊꯨꯝ ꯑꯁꯤ ꯌꯥꯝ ꯂꯣꯏꯁꯤꯜꯂꯛꯈꯤ꯫ ꯁꯦꯜ ꯊꯨꯝ ꯌꯥꯝ ꯂꯣꯏꯁꯤꯜꯂꯛꯄ ꯃꯔꯝꯅ ꯃꯈꯣꯏ ꯑꯅꯤ ꯃꯔꯩ ꯇꯧꯅꯕ, ꯈꯠꯅꯕꯅ ꯑꯌꯥꯝꯕ ꯑꯣꯏꯔꯛꯈꯤ꯫ ꯑꯁꯨꯝꯅ ꯈꯠꯅ ꯆꯩꯅꯕꯅ ꯑꯌꯥꯝꯕ ꯑꯣꯏꯔꯛꯄꯗꯒꯤ ꯃꯈꯣꯏ ꯑꯅꯤꯒꯤ ꯃꯔꯤ ꯑꯁꯤ ꯀꯥ ꯍꯦꯟꯅ ꯐꯔꯛꯇꯦ꯫ ꯃꯁꯤꯗ ꯔꯥꯖꯨꯒꯤ ꯏꯃꯨꯡ ꯁꯦꯟ ꯊꯨꯝ ꯄꯥꯏꯕ ꯃꯔꯝꯅ ꯃꯍꯥꯛꯀꯤ ꯅꯨꯄꯤ ꯅꯤꯇꯨꯅ ꯏꯃꯨꯡ ꯃꯅꯨꯡꯗ ꯑꯁꯨꯛ ꯋꯥꯅ ꯂꯩꯔꯕ ꯑꯁꯤ ꯅꯍꯥꯛꯀꯤ ꯍꯦꯛ ꯅꯁꯥꯒꯤ ꯏꯃꯨꯡꯗꯨꯗ ꯏꯃꯥ ꯄꯥꯕꯨꯡ ꯁꯦꯟꯁꯨ ꯄꯥꯏꯔꯤꯕꯅꯤꯅ ꯃꯈꯣꯏꯗ ꯍꯥꯏꯔꯒ ꯃꯇꯦꯡ ꯈꯔ ꯇꯧꯅꯅꯕꯒꯤꯗꯃꯛ ꯁꯦꯜ ꯂꯧꯗ꯭ꯔꯤꯕ ꯀꯔꯤꯒꯤꯅꯣ ꯍꯥꯏꯈꯤ꯫ ꯃꯇꯝ ꯑꯗꯨꯗ ꯔꯥꯖꯨꯅ ꯍꯥꯏꯈꯤ, "ꯌꯦꯛꯊꯣꯛꯅꯕ ꯅꯪ ꯑꯩꯒ ꯂꯨꯍꯣꯡꯗꯅ ꯄꯨꯟꯅ ꯂꯩꯃꯤꯟꯅꯔꯤꯁꯦ, ꯃꯁꯤ ꯍꯦꯛ ꯈꯪꯂꯕꯗꯤ ꯏꯃꯨꯡ ꯃꯅꯨꯡꯅ ꯀꯩꯗꯧꯉꯩꯗꯁꯨ ꯌꯥꯔꯣꯏ꯫" ꯋꯥꯐꯝ ꯑꯁꯤꯅ ꯃꯔꯝ ꯑꯣꯏꯔꯒ ꯃꯈꯣꯏ ꯑꯅꯤ ꯂꯨꯍꯣꯡꯅꯗꯅ ꯄꯨꯟꯅ ꯂꯤꯚꯤꯡ ꯔꯤꯂꯦꯁꯟꯗ ꯂꯩꯅꯔꯛꯂꯤꯕ ꯃꯔꯤ ꯑꯁꯤꯗꯒꯤ ꯏꯃꯨꯡ ꯃꯅꯨꯡꯗ ꯔꯥꯖꯨꯅ ꯈꯪꯍꯟꯅꯤꯡꯗꯕꯒꯤ ꯋꯥꯐꯝ ꯑꯃ ꯂꯩ ꯍꯥꯏꯕꯁꯤ꯫ ꯃꯁꯤꯒꯤ ꯃꯇꯨꯡꯗ ꯅꯤꯇꯨꯅ ꯅꯣꯡꯃ ꯁꯦꯜ ꯊꯨꯝ ꯑꯁꯤ ꯑꯁꯨꯛꯀꯤ ꯃꯇꯤꯛ ꯋꯥꯁꯜꯂꯛꯄꯗꯒꯤ ꯈꯥꯡꯕ ꯉꯝꯗꯕꯗꯒꯤ ꯔꯥꯖꯨꯒꯤ ꯃꯍꯥꯛꯀꯤ ꯍꯦꯛ ꯃꯆꯟꯅꯨꯄꯤꯗ ꯀꯣꯜ ꯇꯧꯈꯤ꯫ "ꯑꯩꯈꯣꯏꯅ ꯑꯁꯨꯛ ꯋꯥꯗꯨꯅ ꯂꯩꯔꯤꯕꯁꯤ ꯅꯈꯣꯏ ꯈꯪꯗꯕ꯭ꯔꯥ? ꯅꯈꯣꯏꯒꯤ ꯅꯕꯨꯡꯁꯤꯒꯤꯗꯃꯛ ꯃꯍꯥꯛꯀꯤ ꯐꯪꯐꯝ ꯊꯣꯛꯄ, ꯃꯍꯥꯛꯀꯤ ꯍꯦꯛ ꯅꯈꯣꯏꯒꯤ ꯂꯟ ꯊꯨꯝ ꯐꯪꯐꯝ ꯊꯣꯛꯄꯗꯣ ꯄꯤꯅꯅꯕ ꯁꯦꯟꯅ ꯈꯥꯏꯅꯅꯕ ꯍꯣꯠꯅꯧ꯫" ꯑꯁꯨꯝꯅ ꯃꯆꯟꯅꯨꯄꯤꯒ ꯋꯥ ꯉꯥꯡꯅꯈꯤ꯫ ꯋꯥꯐꯝ ꯑꯗꯨ ꯔꯥꯖꯨꯅ ꯇꯥꯈꯤ꯫ ꯔꯥꯖꯨꯅ ꯇꯥꯔꯕ ꯃꯇꯨꯡꯗ, "ꯀꯔꯤꯒꯤꯗꯃꯛꯇ ꯏꯃꯨꯡ ꯃꯅꯨꯡꯗ ꯍꯥꯏꯔꯤꯕꯅꯣ? ꯑꯗꯨꯒ ꯂꯩꯅꯔꯤꯕ ꯃꯔꯤꯁꯤꯒꯤ ꯃꯇꯥꯡꯗ ꯏꯃꯥ ꯄꯥꯕꯨꯡꯗ ꯀꯔꯤꯒꯤ ꯍꯥꯏꯔꯤꯕꯅꯣ?" ꯈꯠꯅꯈꯤ, ꯁꯥꯎꯅꯈꯤ꯫ ꯈꯠꯅꯕꯗꯨꯗꯒꯤ ꯈꯖꯤꯛ ꯈꯖꯤꯛ ꯈꯠꯅꯔꯛꯄꯗꯒꯤ ꯈꯨꯠ ꯌꯥꯎꯅꯔꯛꯇꯨꯅ ꯈꯪꯍꯧꯗꯅ ꯔꯥꯖꯨꯅ ꯊꯥꯡ ꯃꯆꯥ ꯑꯃ ꯄꯥꯏꯔꯒ ꯅꯤꯇꯨꯒꯤ ꯃꯉꯛꯁꯝꯗ ꯈꯪꯍꯧꯗꯅ ꯊꯥꯡ ꯑꯗꯨꯅ ꯂꯦꯟꯈꯤ꯫ ꯃꯁꯤꯗꯒꯤ ꯅꯤꯇꯨ ꯂꯩꯃꯥꯏꯗ ꯇꯥꯈꯤ꯫ ꯃꯍꯥꯛꯅ ꯇꯧꯔꯤꯕꯁꯤ ꯀꯔꯤꯅꯣ? ꯈꯨꯗꯛꯇ ꯃꯍꯥꯛ ꯉꯛꯆꯥꯟꯅꯈꯤ꯫ ꯂꯣꯏꯅꯅ ꯂꯩꯃꯥꯏꯗ ꯇꯥꯔꯤꯕ ꯅꯤꯇꯨ ꯄꯨꯈꯠꯇꯨꯅ ꯃꯍꯥꯛ ꯀꯧꯗꯨꯅ ꯀꯣꯟꯗꯨꯅ ꯀꯞꯈꯤ꯫ ꯑꯗꯨꯕꯨ ꯑꯁꯥꯎꯕꯗꯒꯤ ꯑꯣꯏꯈ꯭ꯔꯤꯕ ꯑꯁꯤꯒꯨꯝꯕ ꯊꯧꯑꯣꯡ ꯑꯗꯨꯗꯒꯤ ꯅꯤꯇꯨꯒꯤ ꯄꯨꯟꯁꯤꯗꯤ ꯃꯥꯡꯈꯤꯔꯝꯃꯤ꯫ ꯇꯧꯐꯝ ꯈꯪꯗꯗꯨꯅ ꯃꯃꯥꯟꯅꯕ ꯅꯕꯤꯟꯗ ꯀꯣꯜ ꯇꯧꯈꯤ꯫ "ꯒꯥꯔꯤ ꯑꯃ ꯄꯨꯗꯨꯅ ꯂꯥꯛꯎ, ꯈꯨꯗꯣꯡꯊꯤꯕ ꯊꯤꯔꯦ꯫ ꯃꯍꯥꯛ ꯈꯨꯗꯣꯡꯊꯤꯕ ꯑꯃꯗ ꯇꯥꯗꯨꯅ ꯂꯩꯔꯦ, ꯃꯇꯦꯡ ꯄꯥꯡꯕꯤꯌꯨ" ꯍꯥꯏꯈꯤ꯫ ꯃꯁꯤꯗꯒꯤ ꯅꯕꯤꯟ ꯍꯥꯊꯨ ꯍꯥꯊꯨ ꯃꯐꯝ ꯑꯗꯨꯗ ꯂꯥꯛꯈꯤ꯫ ꯑꯁꯨꯝꯅ ꯑꯣꯏꯔꯤꯕ ꯐꯤꯕꯝ ꯑꯗꯨꯗ ꯕꯦꯒ ꯑꯃꯗ ꯑꯁꯤꯕ ꯍꯛꯆꯥꯡ ꯑꯗꯨ ꯍꯥꯞꯂꯒ ꯅꯣꯡꯉꯥꯟꯗ꯭ꯔꯤꯉꯩꯗ ꯑꯇꯣꯞꯄ ꯃꯐꯝ ꯑꯃꯗ ꯍꯨꯟꯗꯣꯛꯅꯅꯕꯒꯤꯗꯃꯛ ꯍꯣꯠꯅꯁꯤ ꯍꯥꯏꯈꯤ꯫ ꯑꯁꯨꯝꯅ ꯃꯈꯣꯏꯅ ꯌꯨꯝ ꯑꯗꯨꯗꯒꯤ ꯑꯣꯇꯣ ꯑꯃ ꯄꯨꯔꯒ ꯑꯣꯇꯣ ꯑꯗꯨ ꯇꯣꯡꯗꯨꯅ ꯃꯈꯣꯏ ꯑꯅꯤ ꯆꯠꯈꯤ꯫ ꯑꯁꯨꯝꯅ ꯆꯠꯂꯕ ꯃꯇꯨꯡꯗ ꯃꯍꯥꯛꯅ ꯈꯟꯖꯕꯗꯤ ꯇ꯭ꯔꯦꯟꯗ ꯇꯣꯡꯗꯨꯅ ꯃꯇꯦꯛ ꯈꯔ ꯇꯣꯡꯂꯕ ꯃꯇꯨꯡ ꯑꯊꯧꯕ ꯇ꯭ꯔꯦꯟ ꯑꯗꯨꯗꯒꯤ ꯀꯔꯤꯒꯨꯝꯕ ꯕ꯭ꯔꯤꯖ ꯊꯣꯡꯒꯨꯝꯕ ꯂꯥꯜꯂꯛꯄ ꯂꯩꯔꯕꯗꯤ ꯇ꯭ꯔꯦꯟ ꯑꯗꯨꯒꯤ ꯃꯅꯨꯡꯗꯒꯤ ꯑꯁꯤꯕ ꯍꯛꯆꯥꯡ ꯑꯗꯨ ꯃꯈꯥꯗ ꯏꯟꯊꯔꯝꯒꯦ ꯍꯥꯏꯕꯁꯤꯅꯤ꯫ ꯑꯗꯨꯕꯨ ꯃꯍꯥꯛꯅ ꯈꯜꯂꯤꯕ ꯋꯥꯈꯜꯗꯣ ꯑꯗꯨꯝꯅ ꯂꯥꯛꯂꯒꯁꯨ ꯑꯁꯨꯝꯂꯕ ꯇ꯭ꯔꯦꯟꯒꯤ ꯁ꯭ꯇꯦꯁꯟ ꯌꯧꯔꯛꯄ ꯃꯇꯝꯗꯗꯤ ꯃꯍꯥꯛ ꯇꯧꯐꯝ ꯈꯪꯈꯤꯗꯦ꯫ ꯃꯇꯝ ꯑꯗꯨꯗ ꯑꯁꯤꯕꯗꯨ ꯕꯦꯒ ꯑꯗꯨꯒꯤ ꯃꯅꯨꯡꯗꯒꯤ ꯍꯥꯞꯂꯒ CCTV ꯂꯩꯇꯕ ꯃꯐꯝ ꯑꯣꯏ ꯀꯔꯤ ꯑꯣꯏ ꯇꯧꯕ ꯃꯐꯝ ꯑꯗꯨꯗ ꯆꯠ ꯑꯣꯡ ꯌꯦꯡꯗꯨꯅ ꯃꯤ ꯉꯥꯏꯕꯒꯤ ꯃꯑꯣꯡꯗ ꯂꯩꯈꯤ꯫ ꯃꯁꯤꯒꯤ ꯃꯇꯨꯡꯗ ꯇ꯭ꯔꯦꯟ ꯑꯗꯨꯗ ꯇꯣꯡꯗ꯭ꯔꯤꯉꯩꯗ ꯁ꯭ꯀꯦꯅꯔ ꯑꯃ ꯄꯥꯁ ꯇꯧꯒꯗꯕꯅꯤ, ꯍꯥꯏꯕꯗꯤ ꯄꯨꯔꯛꯂꯤꯕ ꯕꯦꯒꯁꯤꯡ ꯑꯗꯨ ꯁ꯭ꯀꯦꯅꯔ ꯑꯃꯗ ꯁ꯭ꯀꯦꯟ ꯇꯧꯒꯗꯕꯅꯤ ꯍꯥꯏꯕꯁꯤ ꯗꯦꯜꯂꯤꯒꯤ ꯃꯐꯝ ꯑꯗꯨꯒꯤ ꯑꯣꯏꯅ ꯁꯤꯖꯤꯟꯅꯗꯨꯅ ꯂꯩꯔꯝꯈꯤ꯫ ꯃꯁꯤꯅ ꯕꯦꯒ ꯑꯗꯨ ꯀꯔꯤꯒꯨꯝꯕ ꯁ꯭ꯀꯦꯟ ꯇꯧꯔꯕꯗꯤ ꯃꯅꯨꯡ ꯑꯗꯨꯗ ꯁꯤꯕ ꯍꯛꯆꯥꯡ ꯌꯥꯎꯔꯦ ꯍꯥꯏꯔꯕꯗꯤ ꯁꯣꯏꯗꯅꯃꯛꯀꯤ ꯈꯪꯈ꯭ꯔꯒꯅꯤ, ꯄꯨꯂꯤꯁꯅ ꯐꯥꯔꯒꯅꯤ꯫ ꯊꯣꯛꯂꯤꯕ ꯊꯧꯗꯣꯛ ꯑꯁꯤ ꯑꯔꯦꯝꯕ ꯇꯥꯔꯒꯅꯤ꯫ ꯂꯣꯏꯅꯅ ꯃꯍꯥꯛꯅ ꯈꯟꯖꯔꯤꯕ ꯑꯁꯤ ꯑꯔꯦꯝꯕ ꯇꯥꯔꯕꯗꯤ ꯃꯍꯥꯛꯁꯨ ꯑꯋꯥꯕ ꯇꯥꯗꯨꯅ ꯖꯦꯜꯗ ꯂꯩꯔꯒꯅꯤ ꯍꯥꯏꯗꯨꯅ ꯈꯟꯈꯤ꯫ ꯃꯗꯨꯗꯒꯤ ꯀꯤꯕꯣꯏ ꯀꯔꯤꯕꯣꯏ ꯕꯦꯒ ꯑꯗꯨ ꯃꯐꯝ ꯑꯗꯨꯗ ꯑꯆꯠ ꯑꯋꯣꯡꯁꯤꯡ ꯍꯥꯏꯐꯦꯠ ꯌꯦꯡꯂꯕ ꯃꯇꯨꯡꯗ ꯃꯈꯣꯏꯅ ꯍꯨꯟꯗꯣꯛꯇꯨꯅ ꯊꯝꯃꯝꯈꯤ꯫ ꯃꯁꯤꯒꯤ ꯃꯅꯨꯡꯗꯒꯤ ꯃꯍꯥꯛ ꯍꯜꯂꯛꯈꯤ꯫ ꯑꯁꯨꯝꯅ ꯄꯨꯂꯤꯁꯇ ꯅꯕꯤꯟꯅ ꯋꯥꯐꯝꯁꯤꯡ ꯑꯁꯤ ꯍꯥꯏꯈꯤ꯫ ꯑꯗꯨ ꯑꯣꯏꯔꯕꯗꯤ ꯔꯥꯖꯨꯅ ꯍꯧꯖꯤꯛ ꯀꯗꯥꯏꯋꯥꯏꯗ ꯂꯩꯔꯤꯕ? ꯔꯥꯖꯨꯒꯤ ꯃꯍꯥꯛꯀꯤ ꯈꯣꯡꯒꯨꯜ ꯄꯨꯂꯤꯁꯅ ꯂꯤꯈꯤ꯫ ꯏꯃꯨꯡ ꯃꯅꯨꯡꯗ ꯋꯥꯐꯝꯁꯤꯡ ꯑꯁꯤ ꯇꯝꯈꯤ꯫ ꯏꯃꯨꯡ ꯃꯅꯨꯡꯗꯁꯨ ꯍꯥꯏꯈꯤ꯫ ꯇꯁꯦꯡꯅꯃꯛ ꯑꯗꯨꯒꯨꯝꯕ ꯊꯧꯑꯣꯡ ꯀꯌꯥ ꯂꯩꯕꯗꯒꯤ ꯃꯈꯣꯏꯗꯤ ꯃꯆꯥꯅꯤ ꯍꯥꯏꯕ ꯀꯥꯎꯔꯦ꯫ ꯃꯈꯣꯏꯗꯤ ꯊꯤꯕ ꯐꯥꯎꯕ ꯊꯤꯗ꯭ꯔꯦ꯫ ꯑꯁꯨꯝꯅ ꯍꯥꯏꯔꯛꯈꯤ꯫ ꯑꯗꯨꯕꯨ ꯔꯥꯖꯨꯅ ꯃꯐꯝ ꯑꯃꯗꯒꯤ ꯑꯃꯗ, ꯑꯃꯗꯒꯤ ꯑꯃꯗ ꯂꯣꯠꯇꯨꯅ ꯂꯩꯈꯤ꯫ ꯔꯥꯖꯨ ꯍꯥꯏꯔꯤꯕ ꯃꯤꯑꯣꯏꯁꯤꯅ ꯃꯍꯥꯛꯅ ꯁꯤꯖꯤꯟꯅꯔꯤꯕ ꯃꯍꯥꯛꯀꯤ ꯐꯣꯟꯒꯤ ꯃꯁꯤꯡ ꯑꯁꯤ ꯑꯁꯨꯛꯀꯤ ꯃꯇꯤꯛ ꯌꯥꯝꯃꯤ꯫ ꯃꯔꯤ ꯃꯇꯥ, ꯃꯔꯨꯞ ꯃꯄꯥꯡ, ꯁꯦꯜ ꯈꯔ ꯄꯤꯌꯨ, ꯃꯇꯦꯡ ꯈꯔ ꯄꯥꯡꯉꯨ ꯍꯥꯏꯗꯨꯅ ꯀꯣꯜ ꯍꯦꯛ ꯍꯦꯛ ꯇꯣꯉꯥꯟ ꯇꯣꯉꯥꯟꯕ ꯁ꯭ꯇꯦꯠꯇ ꯂꯩꯕ ꯃꯔꯨꯞ ꯃꯄꯥꯡꯁꯤꯡꯗ ꯀꯣꯜ ꯇꯧꯔꯛꯈꯤ꯫ ꯑꯗꯨꯕꯨ ꯃꯍꯥꯛꯅ ꯁꯤꯖꯤꯟꯅꯔꯤꯕ ꯅꯝꯕꯔꯁꯤꯡ ꯑꯁꯤ ꯑꯃꯨꯛ ꯑꯃꯨꯛꯇꯪ ꯀꯣꯜ ꯇꯧꯔꯛꯂꯝꯂꯒ ꯍꯥꯏꯔꯤꯕ ꯐꯣꯟꯁꯤꯡ ꯑꯗꯨ ꯑꯃꯨꯛꯃꯨꯛ ꯑꯇꯣꯞꯄ ꯃꯐꯝꯗ ꯌꯣꯟꯊꯣꯛꯈꯤꯕꯅꯤ ꯈꯪꯗꯦ, ꯌꯥꯝꯅ ꯍꯣꯡꯅ ꯑꯇꯣꯞꯄ ꯑꯆꯠ ꯑꯋꯣꯡꯗ ꯌꯣꯟꯊꯣꯛꯈꯤꯕꯅꯤ ꯈꯪꯗꯦ, ꯃꯗꯨꯗꯒꯤ ꯐꯪꯂꯛꯄ ꯄꯩꯁꯥꯗꯨꯅ ꯃꯍꯥꯛ ꯃꯇꯝ ꯈꯔ ꯁꯥꯡꯊꯅ ꯑꯗꯨꯃꯛ ꯂꯩꯅꯅꯕ ꯍꯣꯠꯅꯈꯤ꯫ ꯑꯁꯨꯝꯅ ꯑꯃꯗꯒꯤ ꯑꯃ, ꯑꯃꯗꯒꯤ ꯑꯃ, ꯚꯥꯔꯠꯀꯤ ꯃꯐꯝ ꯀꯌꯥꯗ ꯃꯍꯥꯛꯅ ꯉꯝꯖꯕ ꯈꯔ, ꯍꯩꯖꯕ ꯈꯔ ꯑꯗꯨꯃꯛ ꯇꯧꯗꯨꯅ ꯊꯕꯛ ꯑꯁꯤ 2011ꯗꯒꯤ ꯃꯊꯪ ꯃꯊꯪ ꯑꯁꯨꯝꯅ ꯃꯍꯥꯛꯅ ꯎꯂꯩ ꯄꯥꯔꯩ ꯇꯧꯗꯨꯅ ꯑꯗꯨꯃꯛ ꯂꯥꯛꯈꯤ꯫ ꯑꯃꯔꯣꯝꯗ ꯗꯦꯜꯂꯤ ꯄꯨꯂꯤꯁꯅ ꯊꯤꯕ ꯌꯥꯕ ꯊꯤꯔꯕ ꯃꯇꯨꯡꯗ ꯐꯪꯉꯛꯇꯕꯗꯒꯤ ꯀꯦꯁ ꯑꯁꯤ ꯀ꯭ꯔꯥꯏꯝ ꯕ꯭ꯔꯥꯟꯁꯇ ꯁꯤꯟꯅꯈꯤ꯫ ꯀ꯭ꯔꯥꯏꯝ ꯕ꯭ꯔꯥꯟꯁꯅ ꯑꯃꯨꯛ ꯍꯥꯏꯔꯤꯕꯁꯤ ꯊꯤꯒꯠꯂꯛꯄ ꯃꯇꯝꯗ ꯗꯦꯜꯂꯤꯗ ꯂꯩꯕ ꯑꯗꯨꯒꯨꯝꯂꯕ ꯇꯝꯊꯤꯔꯕ ꯃꯤꯑꯣꯏꯁꯤꯡ ꯇꯣꯞ 10ꯒꯤ ꯃꯣꯁ ꯋꯥꯟꯇꯦꯗꯀꯤ ꯂꯤꯁꯇ ꯔꯥꯖꯨ ꯃꯤꯡ ꯍꯥꯞꯈꯤ꯫ ꯂꯨꯄꯥ ꯂꯥꯈ 2ꯒꯤ ꯔꯤꯋꯥꯔꯗ ꯊꯝꯈꯤ꯫ ꯃꯍꯥꯛꯀꯤ ꯂꯩꯐꯝ ꯈꯪꯕ ꯉꯝꯕ ꯃꯤꯑꯣꯏꯗ ꯂꯨꯄꯥ ꯂꯥꯈ 2 ꯄꯤꯒꯅꯤ ꯍꯥꯏꯅ ꯄꯨꯂꯤꯁꯅ ꯂꯥꯎꯊꯣꯛꯈꯤ꯫ ꯑꯁꯨꯝꯅ 2011ꯗ ꯊꯣꯛꯈꯤꯕ ꯊꯧꯗꯣꯛ ꯑꯁꯤꯅ 2019 ꯂꯥꯛꯈꯤ꯫ 2019ꯗ ꯅꯣꯡꯃ ꯈꯪꯍꯧꯗꯅ ꯆꯍꯤ 8ꯒꯤ ꯃꯇꯨꯡꯗ ꯃꯍꯥꯛꯀꯤ ꯃꯃꯥ ꯑꯄꯣꯛꯄꯤꯗ ꯀꯣꯜ ꯇꯧꯔꯛꯈꯤ꯫ ꯃꯗꯨꯗꯤ, "ꯑꯩ ꯍꯣꯁꯄꯤꯇꯥꯜ ꯑꯃꯗ ꯂꯩꯔꯦ, ꯏꯃꯥ꯫ ꯑꯩꯒꯤ ꯑꯔꯣꯏꯕ ꯃꯤꯀꯨꯞ ꯌꯧꯔꯦ꯫ ꯏꯃꯥ ꯍꯣꯏ, ꯏꯆꯟ ꯈꯣꯏ, ꯀꯅꯥ ꯀꯅꯥꯅꯣ ꯑꯃꯨꯛꯇꯪ ꯂꯥꯛꯄꯤꯌꯨ꯫ ꯑꯩꯒꯤ ꯑꯔꯣꯏꯕ ꯃꯤꯀꯨꯞꯁꯤꯗ ꯏꯃꯨꯡ ꯃꯅꯨꯡꯒꯤ ꯃꯤꯑꯣꯏ ꯈꯔ ꯃꯤꯠꯁꯤꯅ ꯎꯕ ꯄꯥꯝꯃꯤ꯫ ꯀꯔꯤꯝꯇ ꯆꯤꯡꯅꯕ ꯂꯩꯔꯨꯒꯅꯨ꯫ ꯑꯩ ꯅꯈꯣꯏꯗꯒꯤ ꯄꯩꯁꯥ ꯑꯃꯠꯇ ꯂꯧꯔꯣꯏ꯫ ꯑꯩꯅ ꯉꯁꯤ ꯇꯧꯔꯤꯕꯁꯦ ꯑꯩꯅ ꯇꯧꯖꯈꯤꯕꯁꯤꯡ ꯑꯗꯨꯒꯤ, ꯃꯗꯨꯒꯤ ꯄꯥꯞꯅꯤ꯫ ꯑꯃꯨꯛꯇꯪ ꯍꯣꯁꯄꯤꯇꯥꯜꯗ ꯂꯥꯛꯄꯤꯌꯨ꯫" ꯑꯁꯨꯝꯅ ꯃꯃꯥꯒ ꯀꯞꯅꯗꯨꯅ ꯐꯣꯟ ꯇꯧꯈꯤ꯫ ꯃꯆꯥ ꯀꯧꯕꯅꯤꯅ ꯃꯃꯥꯅ ꯍꯣꯁꯄꯤꯇꯥꯜꯗ ꯂꯥꯛꯈꯤ꯫ ꯍꯣꯁꯄꯤꯇꯥꯜꯗ ꯂꯥꯛꯄ ꯃꯇꯝꯗ ꯔꯥꯖꯨꯒꯤ ꯐꯤꯕꯝ ꯑꯉꯛꯄ ꯐꯤꯕꯝ ꯑꯃ ꯑꯣꯏꯔꯝꯃꯤ꯫ ꯗꯣꯛꯇꯔꯅ ꯎꯅꯕꯗ ꯍꯧꯖꯤꯛꯇꯤ ꯌꯥꯍꯩꯔꯣꯏ, ꯍꯣꯔꯦꯟ ꯇꯉꯥꯏ ꯐꯗꯅ ꯎꯅꯕꯒꯤ ꯃꯇꯝ ꯑꯃ ꯂꯩ, ꯍꯥꯏꯔꯤꯕ ꯃꯇꯝꯗꯨꯗ ꯎꯅꯕꯤꯌꯨ꯫ ꯏꯃꯨꯡ ꯃꯅꯨꯡꯅ ꯍꯪꯕ ꯃꯇꯝꯗ ꯃꯍꯥꯛ ꯅꯥꯔꯤꯕꯁꯤ ꯀꯔꯤꯅꯣ? ꯂꯤꯚꯔꯁꯨ ꯌꯥꯗ꯭ꯔꯦ, ꯑꯗꯨꯒꯤ ꯃꯊꯛꯇ ꯀꯤꯗꯅꯤ ꯑꯅꯤꯃꯛꯁꯨ ꯌꯥꯗ꯭ꯔꯦ, ꯑꯗꯨꯒ ꯃꯍꯥꯛꯀꯤ ꯐꯤꯕꯝ ꯁꯣꯛꯂꯛꯂꯤꯕꯁꯤ ꯃꯇꯝ ꯀꯨꯏꯔꯦ, ꯑꯗꯨꯒ ꯀꯟꯕ ꯉꯝꯕꯒꯤ ꯋꯥꯡꯃꯗ ꯂꯩꯒꯗꯕ ꯃꯥꯜꯂꯤ꯫ ꯑꯁꯨꯝꯅ ꯗꯣꯛꯇꯔꯅ ꯍꯥꯏꯈꯤ꯫ ꯃꯁꯤꯒꯤ ꯃꯇꯨꯡꯗ ꯃꯃꯥ ꯂꯥꯛꯂꯤꯕ ꯃꯆꯟ ꯎꯅꯈꯤ꯫ ꯅꯨꯃꯤꯗꯥꯡ ꯋꯥꯏꯔꯝ ꯃꯊꯪꯒꯤ ꯅꯨꯃꯤꯠꯇ ꯔꯥꯖꯨ ꯇꯥꯏꯕꯪꯄꯥꯟ ꯊꯥꯗꯣꯛꯈꯤ꯫ ꯄꯨꯂꯤꯁꯅ ꯏꯃꯨꯡ ꯃꯅꯨꯡꯗ ꯀꯣꯜ ꯑꯃ ꯂꯥꯛꯈꯤ ꯈꯪꯕꯗꯒꯤ ꯃꯊꯪꯒꯤ ꯅꯨꯃꯤꯠꯇ ꯌꯥꯝꯅ ꯊꯨꯅ ꯏꯃꯨꯡ ꯃꯅꯨꯡꯗ ꯄꯥꯎ ꯐꯥꯎꯈꯤ꯫ ꯋꯥꯔꯤ ꯁꯥꯟꯅꯩ, ꯔꯥꯖꯨꯒ ꯋꯥꯔꯤ ꯁꯥꯟꯅꯩ ꯍꯥꯏꯕ ꯈꯪꯕꯗꯒꯤ ꯏꯃꯨꯡ ꯃꯅꯨꯡꯗ ꯍꯥꯏꯔꯝꯃꯤ꯫ ꯑꯗꯨꯕꯨ ꯑꯣꯏꯔꯝꯂꯤꯕ ꯃꯑꯣꯡ ꯃꯇꯧ ꯑꯗꯨ ꯏꯃꯨꯡ ꯑꯗꯨꯗ ꯔꯥꯖꯨꯒꯤ ꯑꯁꯤꯕ ꯍꯛꯆꯥꯡ ꯄꯣꯠꯂꯣꯏꯅꯕꯒꯤ ꯂꯩꯔꯝꯃꯤ꯫ ꯃꯇꯝ ꯑꯗꯨꯗ ꯃꯈꯣꯏꯒꯤ ꯏꯃꯨꯡ ꯃꯅꯨꯡꯅ, "ꯅꯈꯣꯏꯅ ꯐꯥꯒꯦ ꯍꯥꯏꯔꯕꯁꯨ ꯑꯁꯤꯕꯁꯤ ꯐꯥꯒꯗꯕ ꯉꯥꯏꯔꯦ꯫ ꯑꯩꯈꯣꯏꯗ ꯀꯣꯜ ꯇꯧꯔꯛꯄꯗꯨ ꯉꯔꯥꯡ ꯇꯧꯔꯛꯄꯅꯤ꯫ ꯉꯁꯤꯗꯤ ꯇꯥꯏꯕꯪ ꯊꯥꯗꯣꯛꯇꯨꯅ ꯆꯠꯈ꯭ꯔꯦ꯫" ꯑꯁꯨꯝꯅ ꯅꯤꯇꯨꯒꯤ ꯄꯨꯟꯁꯤꯕꯨ ꯂꯣꯏꯁꯤꯟꯈꯤꯕ ꯔꯥꯖꯨ ꯄꯨꯂꯤꯁꯅ ꯐꯥꯕ ꯂꯥꯛꯄ ꯃꯇꯝꯗꯗꯤ ꯑꯁꯤꯕ ꯍꯛꯆꯥꯡ ꯑꯣꯏꯅ ꯐꯪꯈꯤ꯫ ꯃꯁꯤꯅꯤ ꯉꯁꯤꯒꯤ ꯂꯦꯠ ꯅꯥꯏꯠ ꯁ꯭ꯇꯣꯔꯤꯒꯤ 143ꯁꯨꯕ ꯇꯥꯡꯀꯛꯇ ꯀꯦꯁ ꯑꯅꯤ ꯑꯩꯈꯣꯏꯅ ꯄꯨꯗꯨꯅ ꯂꯥꯛꯆꯔꯤꯕ ꯀꯦꯁ ꯑꯅꯤ ꯑꯁꯤ꯫ ꯍꯟꯅ ꯍꯟꯅ ꯊꯥꯒꯠꯆꯔꯤ ꯉꯁꯤꯒꯤ ꯂꯦꯠ ꯅꯥꯏꯠ ꯁ꯭ꯇꯣꯔꯤ 143ꯁꯨꯕ ꯇꯥꯡꯀꯛ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯍꯟꯅ ꯍꯟꯅ ꯊꯥꯒꯠꯆꯔꯤ꯫ ꯂꯣꯏꯅꯅ ꯉꯁꯤꯒꯤ ꯏꯟꯁꯄꯦꯛꯇꯔ ꯇꯌꯥꯏꯒꯤ ꯑꯅꯧꯕ ꯏꯄꯤꯁꯣꯗ ꯄꯨꯡ 12:30 ꯆꯞ ꯆꯥꯅ ꯃꯌꯥꯝꯗ ꯈꯨꯗꯣꯜ ꯇꯝꯖꯒꯅꯤ꯫ ꯌꯨꯇ꯭ꯌꯨꯕꯇ ꯑꯃꯗꯤ ꯐꯦꯁꯕꯨꯛꯇ ꯂꯩꯕꯤꯔꯤꯕꯁꯤꯡꯅ ꯃꯊꯪꯒꯤ ꯄꯦꯖꯇ ꯂꯥꯛꯄꯤꯌꯨ꯫ ꯉꯥꯏꯍꯥꯛꯇꯪꯒꯤ ꯑꯣꯏꯅ ꯄꯨꯝꯅꯃꯛꯇꯒꯤ ꯂꯥꯞꯊꯣꯛꯆꯔꯤ, ꯄꯨꯝꯅꯃꯛꯄꯨ ꯈꯨꯔꯨꯝꯖꯔꯤ꯫